This is ꯌꯥꯏꯐꯕ ꯆꯦꯡꯂꯩ ꯐ꯭ꯔꯣꯝ BYS꯫ ꯑꯩꯈꯣꯏ ꯀꯣꯚꯤꯗ-19ꯅ ꯃꯔꯝ ꯑꯣꯏꯗꯨꯅ ꯀ꯭ꯂꯥꯁ ꯐꯤꯖꯤꯀꯦꯜꯂꯤ ꯀ꯭ꯂꯥꯁꯔꯨꯝꯗ ꯄꯥꯡꯊꯣꯛꯄ ꯉꯝꯗꯕꯗꯒꯤ ꯑꯩꯈꯣꯏ ꯍꯧꯖꯤꯛ ꯀꯔꯤꯒꯨꯝꯕ ꯈꯔꯗꯪ ꯑꯣꯏꯔꯕꯁꯨ ꯃꯇꯦꯡ ꯑꯣꯏꯅꯅꯕ ꯍꯥꯏꯗꯨꯅ ꯉꯁꯤꯅ ꯑꯩꯈꯣꯏ ꯑꯅꯤꯁꯨꯕ ꯆꯦꯞꯇꯔ ꯃꯦꯛꯕꯦꯠ ꯍꯥꯏꯔꯤꯕ ꯄꯔꯥ ꯑꯁꯤꯒꯤ ꯀ꯭ꯋꯦꯁꯆꯟ ꯑꯟꯁꯔꯁ ꯑꯩꯈꯣꯏ ꯅꯩꯅꯒꯅꯤ꯫ ꯍꯥꯏꯔꯤꯕ ꯆꯦꯞꯇꯔ ꯑꯁꯤꯒꯤ ꯑꯣꯏꯅꯗꯤ ꯃꯥꯔꯛ 2 ꯄꯨꯕ ꯇꯦꯛꯁꯕꯨꯛꯇ ꯌꯥꯎꯕ ꯀ꯭ꯋꯦꯁꯆꯟꯗꯤ ꯑꯩꯈꯣꯏ 16ꯀꯨꯝꯕ ꯌꯥꯎꯕꯅꯤ꯫ ꯑꯍꯥꯟꯕꯗ ꯑꯩꯈꯣꯏꯅ ꯈꯪꯃꯤꯟꯅꯁꯤ, ꯃꯦꯛꯕꯦꯠ ꯍꯥꯏꯔꯤꯕ ꯋꯥꯔꯤ ꯑꯁꯤ ꯀꯅꯥꯅ ꯏꯔꯝꯕꯅꯣ ꯍꯥꯏꯔꯒꯗꯤ ꯋꯤꯂꯤꯌꯝ ꯁꯦꯛꯁꯄꯤꯌꯔ ꯀꯧꯕ ꯑꯐꯥꯎꯕ ꯗ꯭ꯔꯥꯃꯦꯇꯤꯁ ꯑꯃꯈꯛꯅ ꯏꯔꯝꯕꯅꯤ꯫ ꯃꯍꯥꯛꯀꯤ ꯌꯥꯝꯅ ꯐꯥꯎꯕ ꯇ꯭ꯔꯦꯖꯦꯗꯤꯁꯤꯡꯒꯤ ꯃꯅꯨꯡꯗ ꯃꯉꯥꯈꯛ ꯈꯟꯒꯠꯄꯒꯤ ꯃꯅꯨꯡꯗ ꯅꯩꯅꯕꯗꯨꯗ ꯂꯥꯏꯊꯣꯛꯍꯟꯅꯅꯕ ꯍꯥꯏꯗꯨꯅ J.B. Harrison ꯀꯧꯕ ꯑꯃꯅ, ꯑꯏꯕ ꯑꯃꯅ ꯃꯁꯤ ꯑꯩꯈꯣꯏ ꯁ꯭ꯇꯣꯔꯤ ꯐꯣꯝꯗ ꯑꯩꯈꯣꯏꯅ ꯄꯥꯕ ꯅꯨꯡꯉꯥꯏꯅꯅꯕ, ꯑꯉꯥꯡꯁꯤꯡꯒꯤ ꯀ꯭ꯂꯥꯁ 10ꯒꯤ ꯁ꯭ꯇꯦꯟꯗꯔꯗꯇ ꯇꯝꯕꯗ ꯅꯨꯡꯉꯥꯏꯅꯅꯕ ꯍꯥꯏꯗꯨꯅ ꯁꯦꯝꯗꯣꯛꯄ ꯑꯗꯨꯗꯒꯤ ꯑꯩꯈꯣꯏ ꯂꯧꯊꯣꯛꯆꯕꯅꯤ꯫ ꯍꯧꯖꯤꯛ ꯑꯩꯈꯣꯏ ꯊꯤꯟꯊꯕ ꯇꯧꯗꯅ ꯑꯩꯈꯣꯏ ꯀ꯭ꯋꯦꯁꯆꯟ ꯑꯟꯁꯔꯁ ꯌꯦꯡꯃꯤꯟꯅꯔꯁꯤ꯫ Why did the King of Norway crape for a truce immediately? ꯀ꯭ꯔꯦꯞ ꯑꯗꯤ ꯀꯔꯤꯒꯨꯝꯕ ꯑꯃꯈꯛ ꯐꯪꯅꯅꯕ ꯍꯣꯠꯅꯕ ꯍꯥꯏꯕꯅꯤ꯫ ꯌꯥꯝꯅ ꯑꯩꯈꯣꯏꯒꯤ ꯁ꯭ꯇ꯭ꯔꯣꯡ ꯗꯤꯖꯥꯌꯔ ꯑꯃꯈꯛ ꯍꯥꯏꯕꯅꯤ꯫ ꯀꯔꯤꯒꯤꯗꯃꯛꯇ ꯑꯗꯨꯒꯨꯝꯕ ꯅꯣꯔꯋꯦꯒꯤ ꯅꯤꯡꯊꯧ ꯑꯗꯨꯅ ꯇ꯭ꯔꯨꯁ ꯑꯃꯈꯛ, ꯍꯥꯏꯗꯤ ꯇ꯭ꯔꯨꯁ ꯑꯗꯤ ꯌꯥꯁꯤꯟꯅꯕ ꯍꯥꯏꯕꯅꯤ, ꯈꯨꯗꯛꯇ, ꯏꯃꯤꯗꯤꯌꯦꯠꯂꯤ, ꯀꯔꯤꯒꯤꯗꯃꯛꯇ ꯄꯥꯝꯂꯝꯂꯤꯕꯅꯣ ꯍꯥꯏꯕꯅꯤ꯫ ꯋꯥꯔꯤꯁꯤ ꯃꯃꯥꯡꯗ ꯑꯩꯈꯣꯏꯅ ꯇꯝꯈꯤꯕꯒꯤ ꯃꯇꯨꯡ ꯏꯟꯅꯗꯤ ꯃꯦꯛꯕꯦꯠ ꯍꯥꯏꯔꯤꯕ ꯋꯥꯔꯤ ꯑꯁꯤꯗ ꯃꯦꯛꯕꯦꯠꯀꯤ ꯂꯝꯗꯝ ꯑꯗꯨꯒꯤ ꯅꯤꯡꯊꯧ ꯀꯤꯡ ꯗꯟꯀꯥꯟ ꯍꯥꯏꯔꯤꯁꯤꯒꯤ ꯃꯥꯌꯣꯛꯇ ꯂꯥꯟ ꯑꯃꯈꯛ ꯍꯧꯔꯛꯈꯤꯕꯅꯤ꯫ ꯍꯥꯏꯔꯤꯕ ꯂꯥꯟ ꯍꯧꯔꯛꯈꯤꯕ ꯑꯗꯨꯗ ꯃꯦꯛꯗꯣꯟꯋꯥꯜ ꯀꯧꯕ ꯃꯦꯛꯕꯦꯠꯀꯤ ꯅꯤꯡꯊꯧ ꯑꯗꯨꯒꯤ ꯃꯈꯥꯗ ꯂꯩꯕ ꯐꯝꯅꯥꯏꯕ ꯑꯃꯅ ꯂꯨꯆꯤꯡꯂꯒ ꯉꯁꯥꯏꯒꯤ ꯃꯍꯥꯛꯅ ꯑꯇꯣꯞꯄ ꯂꯩꯕꯥꯛ ꯑꯃꯒꯤ, ꯍꯥꯏꯕꯗꯤ ꯅꯣꯔꯋꯦꯒꯤ ꯅꯤꯡꯊꯧ ꯑꯁꯤꯒ ꯈꯨꯠꯁꯝꯅꯔꯒ ꯂꯥꯟ ꯍꯧꯔꯛꯈꯤꯕꯅꯤ꯫ ꯑꯗꯨꯕꯨ ꯍꯧꯔꯛꯈꯤꯕ ꯂꯥꯟ ꯑꯗꯣ ꯃꯗꯨ ꯈꯥꯡꯉꯨꯊꯛꯇ ꯉꯁꯥꯏ ꯀꯔꯤꯒꯤꯗꯃꯛꯇ ꯃꯥꯅ ꯌꯥꯁꯤꯟꯅꯕ ꯑꯃ ꯄꯥꯝꯂꯛꯑꯝꯃꯤꯕꯅꯣ ꯍꯥꯏꯕꯅꯦꯕ ꯅꯣꯔꯋꯦꯒꯤ ꯅꯤꯡꯊꯧ ꯑꯗꯨꯅ꯫ ꯑꯟꯁꯔ ꯌꯦꯡꯃꯤꯟꯅꯁꯤ ꯑꯩꯈꯣꯏ꯫ The King of Norway craved for a truce immediately because he was so shaken when he saw Macbeth's valor and how Macdonwald was slain. Besides, he wanted to bury his dead and return home. ꯅꯤꯡꯊꯧ ꯑꯗꯨꯅ ꯀꯔꯤꯒꯤꯗꯃꯛꯇ ꯉꯁꯥꯏꯒꯤ ꯌꯥꯁꯤꯟꯅꯕ ꯑꯗꯨ ꯄꯥꯝꯂꯝꯂꯤꯕꯅꯣ ꯍꯥꯏꯕꯒꯤ ꯃꯔꯝꯗꯤ, ꯃꯦꯛꯕꯦꯠꯀꯤ ꯑꯗꯨꯒꯨꯝꯂꯕ ꯃꯇꯤꯛ ꯃꯊꯧꯅꯥ ꯑꯃꯗꯤ ꯃꯍꯥꯛꯀꯤ ꯌꯥꯝꯅ ꯁꯥꯊꯤꯕ ꯃꯑꯣꯡ ꯑꯗꯨ ꯎꯕ ꯃꯤꯀꯨꯞꯇꯨꯗ ꯉꯁꯥꯏꯒꯤ ꯅꯣꯔꯋꯦꯒꯤ ꯅꯤꯡꯊꯧ ꯑꯗꯨꯅ ꯑꯗꯨꯛꯀꯤ ꯃꯇꯤꯛ ꯊꯛ ꯊꯛ ꯅꯤꯛꯄ ꯃꯈꯩ ꯃꯥꯅ ꯀꯤꯕ ꯄꯣꯛꯂꯝꯃꯦ꯫ ꯑꯗꯨꯒ ꯉꯁꯥꯏꯒꯤ ꯃꯍꯥꯛꯄꯨ ꯃꯤꯆꯪ ꯈꯣꯝꯕ ꯑꯣꯏꯅ ꯂꯥꯛꯈꯤꯕ ꯑꯩꯈꯣꯏꯒꯤ ꯅꯤꯡꯊꯧ ꯗꯟꯀꯥꯟꯒꯤ ꯐꯝꯅꯥꯏꯕ ꯃꯦꯛꯗꯣꯟꯋꯥꯜ ꯍꯥꯏꯔꯤꯕꯗꯨꯃꯛ ꯃꯍꯥꯛꯀꯤ ꯃꯃꯤꯠ ꯃꯥꯡꯃꯛꯇꯗ ꯌꯥꯝꯅ ꯉꯁꯥꯏꯒꯤ ꯇꯝꯊꯤꯕ ꯃꯑꯣꯡꯗ ꯃꯦꯛꯕꯦꯠꯅ ꯍꯥꯠꯄ ꯊꯥꯡꯅ ꯁꯣꯏꯊꯈꯤꯕ ꯃꯑꯣꯡ ꯑꯗꯣ ꯃꯗꯨ ꯎꯕꯗ ꯉꯁꯥꯏ ꯃꯥꯁꯦ ꯑꯗꯨꯛꯀꯤ ꯃꯇꯤꯛ ꯀꯤꯈꯤꯔꯝꯃꯦ꯫ ꯍꯥꯏꯕꯗꯤ ꯃꯦꯛꯕꯦꯠꯀꯤ ꯂꯝꯕꯥ ꯃꯥꯅ ꯑꯣꯏꯕ ꯉꯝꯂꯣꯏ ꯍꯥꯏꯕꯁꯦ ꯃꯥꯅ ꯈꯪꯖꯔꯝꯃꯦꯕ꯫ Besides, ꯑꯗꯨꯒꯤ ꯃꯊꯛꯇ, he wanted to bury his dead and return home. ꯃꯍꯥꯛꯀꯤ ꯂꯥꯟꯃꯤ ꯀꯌꯥ ꯑꯃ ꯂꯥꯟꯐꯝ ꯑꯗꯨꯗ ꯉꯁꯥꯏꯒꯤ ꯃꯦꯛꯕꯦꯠꯀꯤ ꯃꯥꯏꯀꯩꯗꯒꯤ ꯂꯥꯛꯄ ꯂꯥꯟꯃꯤꯁꯤꯡꯒ ꯃꯦꯛꯗꯣꯟꯋꯥꯜ ꯑꯃꯗꯤ ꯅꯣꯔꯋꯦꯒꯤ ꯅꯤꯡꯊꯧꯒꯤ ꯃꯥꯏꯀꯩꯗꯒꯤ ꯂꯥꯛꯄ ꯂꯥꯟꯃꯤꯁꯤꯡ ꯑꯗꯨꯒ ꯃꯥꯌꯣꯛꯅꯕ ꯃꯇꯝꯗ, ꯂꯥꯟ ꯁꯣꯛꯅꯕ ꯃꯇꯝꯗ ꯁꯤꯕ ꯃꯐꯝ ꯑꯗꯨꯗ ꯂꯩꯍꯧꯕ, ꯍꯤꯡꯉꯒ ꯂꯩꯍꯧꯕ ꯑꯗꯨꯕꯨꯅ ꯌꯨꯝꯗ ꯍꯜꯍꯟꯅꯤꯡꯕꯒꯤ, ꯑꯗꯨꯒ ꯁꯤꯈꯤꯕꯁꯤꯡ ꯑꯗꯨꯕꯨꯅ ꯉꯁꯥꯏꯒꯤ ꯃꯐꯝ ꯑꯗꯨꯗ ꯃꯣꯏ ꯐꯨꯝꯖꯅꯅꯕꯒꯤꯁꯨ ꯃꯈꯥ ꯃꯥꯅ ꯑꯗꯨꯒꯤ ꯑꯄꯥꯝꯕꯗꯨ ꯂꯩꯕꯒꯤꯅꯦꯕ ꯃꯥꯅ ꯉꯁꯥꯏꯒꯤ ꯌꯥꯁꯤꯟꯅꯕ ꯑꯃꯈꯛ ꯊꯨꯅꯃꯛ ꯉꯁꯥꯏꯒꯤ ꯇꯥꯜꯂꯝꯂꯤꯕꯁꯤ꯫ ꯃꯁꯤꯗ ꯑꯩꯈꯣꯏꯅ ꯀꯤꯋꯥꯔꯗꯁ ꯌꯦꯡꯕ ꯇꯥꯔꯒꯗꯤ, ꯃꯄꯨꯡ ꯑꯣꯏꯅ ꯃꯥꯅ ꯌꯥꯁꯤꯟꯅꯕ ꯄꯥꯝꯂꯛꯈꯤꯕ ꯃꯔꯝꯗꯤ ꯃꯈꯣꯏꯅ ꯂꯥꯟꯗꯨ ꯉꯝꯒꯅꯤꯅ ꯃꯣꯏ ꯆꯪꯁꯤꯟꯖꯔꯨꯕꯅꯤ, ꯑꯗꯨꯕꯨ ꯃꯦꯛꯕꯦꯠꯀꯤ ꯃꯇꯤꯛ ꯃꯊꯧꯅꯥ ꯑꯃꯗꯤ ꯇꯝꯊꯤꯕ ꯃꯑꯣꯡꯗꯨ ꯎꯕꯗꯒꯤ ꯃꯥ ꯐꯤꯌꯔꯐꯨꯜ ꯑꯗꯤ ꯃꯥ ꯀꯤꯕ ꯄꯣꯛꯂꯛꯄꯗꯒꯤ ꯃꯥꯒꯤ ꯁꯤꯈꯤꯕ ꯈꯔꯗꯨꯒꯤꯅ ꯐꯨꯝꯖꯤꯟꯖꯔꯝꯃꯒ, ꯑꯗꯨꯒ ꯍꯤꯡꯍꯧꯔꯤꯕ ꯃꯈꯣꯏ ꯈꯔꯕꯨꯅ ꯃꯌꯨꯝꯗ ꯍꯜꯍꯟꯖꯅꯅꯕꯒꯤꯗꯃꯛꯇ ꯃꯥ ꯌꯥꯁꯤꯟꯅꯕ ꯑꯗꯣ ꯄꯨꯔꯛꯄ ꯄꯥꯝꯃꯝꯕꯒꯤꯅꯦ꯫ ꯑꯗꯨꯒ ꯑꯅꯤꯁꯨꯕ ꯋꯥꯍꯪ ꯑꯩꯈꯣꯏ ꯅꯩꯅꯁꯤ꯫ What fate did the Thane of Cawdor meet for plotting treason against King Duncan? ꯑꯗꯨꯒꯨꯝꯕ ꯊꯦꯟ ꯑꯣꯐ ꯀꯣꯗꯣꯔ ꯑꯗꯤ ꯑꯗꯨꯒꯨꯝꯕ ꯐꯝꯅꯥꯏꯕ ꯑꯃꯈꯛ, ꯑꯩꯈꯣꯏꯒꯤ ꯂꯦꯟꯂꯣꯔꯗ ꯍꯥꯏꯕ ꯇꯥꯔꯦ, ꯈꯨꯜ ꯑꯃꯒꯤ ꯅꯤꯡꯊꯧ ꯍꯥꯏꯕ ꯇꯥꯔꯦ, ꯀꯣꯗꯣꯔ ꯀꯧꯕ ꯈꯨꯜ ꯑꯃꯒꯤ ꯅꯤꯡꯊꯧ ꯑꯗꯨꯅ ꯉꯁꯥꯏꯒꯤ ꯑꯗꯨꯝꯕ ꯃꯦꯛꯕꯦꯠꯀꯤ ꯅꯤꯡꯊꯧꯔꯦꯜ, ꯉꯁꯥꯏꯒꯤ ꯗꯟꯀꯥꯟ ꯍꯥꯏꯔꯤꯗꯨꯒꯤ ꯃꯥꯌꯣꯛꯇ ꯅꯤꯡꯊꯧ ꯁꯦꯝꯕꯒꯤ ꯂꯥꯂꯣꯡ, ꯄ꯭ꯂꯣꯇꯤꯡ ꯇ꯭ꯔꯦꯖꯟ ꯑꯗꯤ ꯅꯤꯡꯊꯧ ꯁꯦꯝꯕ ꯍꯥꯏꯔꯒꯗꯤ ꯅꯤꯡꯊꯧ ꯑꯃ ꯄꯥꯜꯂꯤꯕꯗꯨꯕꯨ ꯏꯟꯊꯨꯅꯅꯕ, ꯑꯗꯨꯒꯤ ꯃꯍꯨꯠꯇ ꯑꯇꯣꯞꯄ ꯅꯤꯡꯊꯧ ꯑꯃ ꯉꯁꯥꯏꯒꯤ ꯂꯥꯛꯍꯟꯅꯅꯕ ꯍꯣꯠꯅꯕ, ꯑꯗꯨꯒꯨꯝꯕ ꯂꯩꯕꯥꯛꯀꯤ ꯃꯥꯌꯣꯛꯇ ꯂꯩꯕ ꯇ꯭ꯔꯦꯖꯟ ꯑꯗꯤ ꯑꯗꯨꯝꯕ ꯂꯧꯇꯨꯅꯔꯨꯕꯒꯤꯗꯃꯛꯇ ꯉꯁꯥꯏꯒꯤ ꯀꯣꯗꯣꯔꯒꯤ ꯅꯤꯡꯊꯧ, ꯉꯁꯥꯏꯒꯤ ꯑꯩꯈꯣꯏꯒꯤ ꯂꯦꯟꯂꯣꯔꯗ ꯊꯦꯟ ꯑꯣꯐ ꯀꯣꯗꯣꯔ ꯍꯥꯏꯔꯤꯕꯗꯣ, ꯃꯥꯏ ꯃꯔꯥꯏꯕꯛ ꯀꯔꯤ ꯅꯪꯈꯤꯕꯒꯦ ꯍꯥꯏꯕꯗ, ꯃꯥ ꯀꯔꯤ ꯃꯥꯌꯣꯛꯅꯈꯤꯕꯒꯦ? ꯄꯥꯎꯈꯨꯝ ꯌꯦꯡꯃꯤꯟꯅꯁꯤ꯫ The Thane of Cawdor was condemned to death for plotting treason against King Duncan. His lands and goods and title should be bestowed upon Macbeth as a reward for his valor. ꯉꯁꯥꯏꯒꯤ ꯀꯣꯗꯣꯔꯒꯤ ꯑꯗꯨꯝꯕ ꯅꯤꯡꯊꯧ ꯑꯗꯨ ꯉꯁꯥꯏꯒꯤ ꯗꯟꯀꯥꯟ ꯅꯤꯡꯊꯧ ꯑꯗꯨꯒꯤ ꯃꯥꯌꯣꯛꯇ ꯂꯥꯜ ꯍꯧꯔꯛꯄꯒꯤꯗꯃꯛꯇ ꯃꯍꯥꯛꯄꯨ ꯁꯤꯅꯅꯕꯒꯤ, ꯍꯥꯠꯅꯅꯕꯒꯤ ꯆꯩꯔꯥꯛ ꯂꯥꯎꯊꯣꯛꯂꯛꯑꯝꯃꯦ꯫ ꯑꯗꯨꯒ ꯂꯣꯏꯅꯅ his lands and goods and title, ꯃꯍꯥꯛꯀꯤ ꯃꯔꯟ ꯃꯊꯨꯝ ꯄꯨꯝꯅꯃꯛ ꯑꯃꯗꯤ ꯃꯉꯣꯟꯗ ꯄꯤꯔꯝꯕ ꯈꯨꯗꯣꯡꯆꯥꯕ ꯈꯨꯗꯤꯡꯃꯛꯇꯣ should be bestowed upon Macbeth, ꯍꯥꯏꯗꯤ ꯃꯦꯛꯕꯦꯠꯇ ꯄꯤꯅꯅꯕ, ꯃꯦꯛꯕꯦꯠꯇ ꯑꯣꯏꯅ ꯁꯤꯟꯅꯈꯤꯅꯅꯕ ꯍꯥꯏꯔꯛꯂꯝꯃꯦ꯫ As a reward for his valor, ꯃꯦꯛꯕꯦꯠꯇꯗꯤ ꯀꯔꯤꯒꯤꯗꯃꯛꯇ ꯄꯤꯔꯤꯕꯅꯣ? ꯃꯍꯥꯛꯅ ꯉꯁꯥꯏꯒꯤ ꯃꯦꯛꯗꯣꯅꯥꯜꯒꯤ ꯃꯥꯌꯣꯛꯇ ꯂꯥꯟ ꯑꯃ ꯃꯥꯅ ꯃꯥꯏ ꯄꯥꯛꯅ ꯆꯠꯂꯨꯕꯗ ꯃꯥꯅ ꯎꯠꯈꯤꯕ ꯃꯇꯤꯛ ꯃꯊꯧꯅꯥꯗꯣ ꯑꯗꯨꯒꯤ ꯔꯤꯋꯥꯔꯗ ꯑꯣꯏꯅ, ꯃꯅꯥ ꯑꯣꯏꯅ ꯉꯁꯥꯏꯒꯤ ꯀꯣꯗꯣꯔꯒꯤ ꯅꯤꯡꯊꯧ ꯑꯗꯨꯒꯤ ꯂꯩꯔꯝꯕ ꯂꯟ ꯊꯨꯝ ꯁꯝꯄꯇꯤ ꯄꯨꯝꯅꯃꯛꯇꯣ ꯃꯦꯛꯕꯦꯠꯇ ꯄꯤꯅꯅꯕꯁꯨ ꯂꯥꯎꯊꯣꯛꯑꯝꯃꯦꯕ꯫ ꯑꯗꯨꯅꯗꯤ ꯀꯣꯗꯣꯔꯒꯤ ꯅꯤꯡꯊꯧ ꯑꯗꯨ ꯉꯁꯥꯏꯒꯤ ꯃꯍꯥꯛ ꯃꯁꯥ ꯅꯤꯡꯊꯧꯒꯤ ꯃꯥꯌꯣꯛꯇ ꯂꯥꯟ ꯍꯧꯔꯨꯕꯒꯤ ꯁꯤꯕ ꯅꯪꯕ ꯈꯛꯇ ꯅꯠꯇꯅ, ꯃꯥꯒꯤ ꯃꯆꯥ ꯃꯁꯨ ꯑꯃꯗꯤ ꯂꯩꯍꯧꯔꯤꯕꯁꯤꯡ ꯑꯗꯨꯅꯁꯨ ꯃꯥꯅ ꯊꯝꯂꯝꯕ ꯃꯔꯟ ꯃꯊꯨꯝꯁꯤꯡ ꯑꯗꯨꯁꯨ ꯑꯝꯇ ꯐꯪꯉꯔꯣꯏꯕ꯫ ꯄꯨꯝꯅꯃꯛꯇꯣ ꯃꯦꯛꯕꯦꯠꯇ ꯄꯤꯈ꯭ꯔꯅꯦꯕ꯫ ꯑꯗꯨꯅꯗꯤ ꯀꯤꯋꯥꯔꯗꯁꯇ ꯑꯩꯈꯣꯏ ꯑꯃꯨꯛ ꯌꯦꯡꯃꯤꯟꯅꯁꯤ꯫ ꯗꯦꯠ, ꯃꯥ ꯑꯁꯤꯕꯒꯤ ꯆꯩꯔꯥꯛ ꯑꯃ ꯐꯪꯉꯦ꯫ ꯑꯅꯤꯁꯨꯕꯗ ꯀꯟꯐꯤꯁꯀꯦꯠ ꯑꯗꯤ ꯉꯁꯥꯏꯒꯤ ꯃꯍꯥꯛꯀꯤ ꯃꯔꯟ ꯃꯊꯨꯝ ꯃꯠꯄ꯫ ꯑꯗꯨꯅꯗꯤ ꯃꯥꯏ ꯃꯆꯥꯗꯨ, ꯃꯥꯒꯤ ꯅꯨꯄꯤ ꯑꯉꯥꯡꯗꯨ ꯍꯤꯡꯍꯧꯏ ꯍꯥꯏꯔꯕꯁꯨ, ꯉꯁꯥꯏꯒꯤ ꯃꯄꯥꯗꯨꯒꯤ ꯅꯠꯇ꯭ꯔꯒ ꯀꯣꯗꯣꯔꯒꯤ ꯅꯤꯡꯊꯧ ꯑꯗꯨꯒꯤ ꯃꯔꯟ ꯃꯊꯨꯝ ꯑꯗꯨꯗꯤ ꯃꯈꯣꯏꯅ ꯃꯄꯨ ꯑꯣꯏꯕ ꯉꯝꯂꯔꯣꯏ꯫ ꯑꯁꯨꯃꯥꯏꯅ ꯇꯧꯗꯅ ꯃꯈꯣꯏꯒꯤ ꯃꯔꯥꯏꯕꯛ ꯑꯗꯣ, ꯀꯣꯗꯣꯔꯒꯤ ꯅꯤꯡꯊꯧꯗꯨꯒꯤ ꯃꯔꯥꯏꯕꯛ ꯑꯗꯣ ꯑꯁꯨꯝꯕ ꯃꯔꯥꯏꯕꯛ ꯑꯃꯈꯛ ꯊꯦꯡꯅꯔꯝꯃꯤ ꯍꯥꯏꯕꯁꯤꯅꯦꯕ ꯑꯅꯤꯁꯨꯕ ꯋꯥꯍꯪꯒꯤ ꯑꯩꯈꯣꯏꯒꯤ ꯄꯥꯎꯈꯨꯝꯁꯦ꯫ ꯃꯈꯥ ꯇꯥꯔꯛꯄꯗ ꯑꯩꯈꯣꯏ ꯑꯍꯨꯝꯁꯨꯕ ꯀꯣꯏꯁꯟ ꯌꯦꯡꯃꯤꯟꯅꯁꯤ꯫ What were the prophecies made to Macbeth by the Weird Sisters? ꯃꯦꯛꯕꯦꯠ ꯍꯥꯏꯔꯤꯕ ꯋꯥꯔꯤ ꯑꯁꯤ ꯑꯩꯈꯣꯏꯅ ꯄꯥꯔꯛꯄ ꯃꯇꯝꯗ ꯅꯠꯇ꯭ꯔꯒ ꯇꯝꯂꯛꯄ ꯃꯇꯝꯗ ꯑꯩꯈꯣꯏꯅ ꯁꯣꯏꯗꯅꯃꯛꯀꯤ ꯃꯄꯨꯡ ꯑꯣꯏꯕ ꯀꯦꯔꯦꯛꯇꯔꯁꯤꯡꯒꯤ ꯃꯅꯨꯡꯗ ꯌꯥꯝꯅ ꯑꯆꯧꯕ, ꯌꯥꯝꯅ ꯇꯣꯏꯅ ꯌꯥꯎꯕ ꯅꯠꯇꯕ, ꯑꯗꯨꯒ ꯌꯥꯝꯅ ꯁꯤꯒꯅꯤꯐꯤꯀꯦꯟꯠ ꯔꯣꯜ ꯑꯃꯗꯤ ꯂꯧꯔꯤꯕ ꯀꯅꯥ ꯑꯣꯏꯒꯦ ꯍꯥꯏꯕ ꯃꯇꯝꯗ, ꯗ ꯋꯤꯌꯔꯗ ꯁꯤꯁꯇꯔꯁ ꯍꯥꯏꯗꯅ ꯉꯁꯥꯏꯒꯤ ꯃꯄꯥꯡ ꯑꯍꯨꯝ, ꯑꯩꯈꯣꯏꯒꯤ ꯋꯤꯌꯔꯗ ꯍꯥꯏꯔꯒꯗꯤ ꯌꯥꯝꯅ ꯑꯩꯈꯣꯏꯒꯤ ꯃꯤ ꯃꯥꯟꯗꯕ ꯑꯗꯨꯝꯕ ꯀꯦꯔꯦꯛꯇꯔ ꯍꯥꯏꯇꯥꯔꯦ꯫ ꯑꯗꯨꯝꯕ ꯃꯈꯣꯏ ꯑꯍꯨꯝ ꯑꯗꯣ, ꯑꯗꯨꯒꯤ ꯌꯥꯝꯅ ꯑꯆꯧꯕ ꯁꯔꯨꯛ ꯑꯃ ꯃꯦꯛꯕꯦꯠ ꯍꯥꯏꯔꯤꯕ ꯋꯥꯔꯤ ꯑꯁꯤꯗ ꯌꯥꯎꯏ꯫ ꯑꯗꯣ ꯍꯥꯏꯔꯤꯕ ꯃꯈꯣꯏ ꯑꯍꯨꯝꯅ ꯃꯦꯛꯕꯦꯠꯇ ꯀꯔꯤ ꯀꯔꯤ ꯂꯥꯏꯕꯥꯎ ꯐꯥꯎꯔꯝꯕꯒꯦ ꯍꯥꯏꯕꯅꯤ꯫ ꯋꯥꯍꯪ ꯑꯁꯤꯒꯤ ꯄꯥꯎꯈꯨꯝꯁꯤ ꯑꯩꯈꯣꯏ ꯂꯥꯏꯔꯤꯛꯇ, ꯇꯦꯛꯁꯕꯨꯛꯇ ꯌꯦꯡꯉꯒꯗꯤ ꯑꯩꯈꯣꯏ ꯌꯥꯝ ꯁꯥꯡꯅ ꯁꯥꯡꯅ ꯌꯥꯎꯒꯅꯤ, ꯑꯗꯨꯕꯨ ꯑꯩꯍꯥꯛꯅ ꯑꯟꯁꯔ ꯑꯁꯤ ꯌꯥꯝꯅ ꯁꯝꯖꯤꯜꯂꯒ ꯏꯕꯅꯤ꯫ ꯃꯁꯤ ꯁꯥꯇ꯭ꯔꯁꯤꯡꯅ ꯁꯥꯡꯗꯣꯛꯑꯒ ꯏꯊꯣꯛꯀꯦ ꯍꯥꯏꯔꯁꯨ ꯀꯩꯁꯨ ꯀꯥꯏꯗꯦ꯫ ꯄꯥꯎꯈꯨꯝ ꯑꯃꯨꯛ ꯄꯥꯃꯤꯟꯅꯁꯤ꯫ The prophecies made to Macbeth by the Weird Sisters were that he would be Thane of Glamis, Thane of Cawdor, and King thereafter. ꯍꯥꯏꯔꯤꯕ ꯋꯤꯌꯔꯗ ꯁꯤꯁꯇꯔꯁ ꯑꯍꯨꯝ ꯑꯗꯨꯅ ꯃꯦꯛꯕꯦꯠꯇ ꯄꯤꯔꯛꯈꯤꯕ ꯂꯥꯏꯕꯥꯎꯗꯤ ꯀꯔꯤ ꯀꯔꯤꯅꯣ ꯍꯥꯏꯕ ꯃꯇꯝꯗ, ꯃꯍꯥꯛꯅ ꯒ꯭ꯂꯦꯃꯤꯁ ꯀꯧꯕ ꯂꯝꯗꯝ ꯑꯗꯨꯒꯤ ꯃꯍꯥꯛꯅ ꯅꯤꯡꯊꯧ ꯑꯣꯏꯒꯅꯤ, ꯑꯗꯨꯒ ꯀꯣꯗꯣꯔ ꯀꯧꯕ ꯂꯝꯗꯝ ꯑꯗꯨꯒꯤꯁꯨ ꯅꯤꯡꯊꯧ ꯑꯣꯏꯒꯅꯤ, ꯑꯗꯨꯒ ꯄꯨꯝꯅꯃꯛꯀꯤ ꯅꯤꯡꯊꯧ ꯃꯌꯥꯝꯒꯤ ꯅꯤꯡꯊꯧꯔꯦꯜꯁꯨ ꯃꯍꯥꯛ ꯑꯣꯏꯔꯛꯈꯤꯒꯅꯤ ꯍꯥꯏꯕꯁꯤꯅꯤ꯫ ꯑꯗꯨꯅꯗꯤ ꯀꯤꯋꯥꯔꯗꯁꯇ ꯑꯩꯈꯣꯏ ꯀꯔꯤ ꯍꯥꯏꯅ ꯂꯩꯔꯦ? ꯄ꯭ꯔꯣꯁꯄꯦꯔꯤꯇꯤ, ꯃꯦꯛꯕꯦꯠꯀꯤ ꯑꯗꯨꯝꯕ ꯉꯁꯥꯏꯒꯤ ꯃꯥꯒꯤ ꯆꯥꯎꯈꯠꯄ, ꯃꯥꯒꯤ ꯉꯁꯥꯏꯒꯤ ꯆꯩ ꯀꯥꯕ ꯑꯗꯨꯝꯕ, ꯑꯗꯨꯒ ꯂꯣꯏꯅꯅ ꯕꯤꯀꯃꯤꯡ ꯑ ꯀꯤꯡ, ꯃꯗꯨꯒꯤ ꯈ꯭ꯋꯥꯏꯗꯒꯤ ꯃꯇꯣꯟ ꯂꯣꯝꯅ ꯈ꯭ꯋꯥꯏꯗꯒꯤ ꯑꯊꯣꯏꯕꯅ ꯀꯔꯤ, ꯅꯤꯡꯊꯧ ꯑꯣꯏꯔꯛꯄ ꯐꯥꯎꯕꯒꯤ ꯑꯗꯨꯝꯕ ꯂꯥꯏꯕꯥꯎ ꯑꯃꯈꯛ ꯋꯤꯌꯔꯗ ꯁꯤꯁꯇꯔꯁ ꯑꯍꯨꯝ ꯑꯗꯨꯅ ꯃꯦꯛꯕꯦꯠꯇ ꯍꯥꯏꯔꯛꯂꯝꯃꯤ ꯑꯁꯤꯅꯤ꯫ ꯑꯍꯨꯝꯁꯨꯕ ꯀꯣꯏꯁꯟꯒꯤ ꯑꯩꯈꯣꯏ ꯄꯥꯎꯈꯨꯝꯅꯤ꯫ ꯃꯔꯤꯁꯨꯕ ꯀꯣꯏꯁꯟꯗ ꯑꯩꯈꯣꯏ, What prophecies did they make to Banquo? ꯑꯗꯨꯝꯕ ꯋꯤꯌꯔꯗ ꯁꯤꯁꯇꯔꯁ ꯑꯍꯨꯝ ꯑꯗꯨꯅ ꯃꯦꯛꯕꯦꯠꯇ ꯄꯤꯈꯤꯕ ꯂꯥꯏꯕꯥꯎ ꯑꯗꯨꯒꯨꯝꯅ ꯕꯦꯡꯀꯣꯗꯗꯤ ꯑꯃꯨꯛ ꯃꯈꯣꯏꯅ ꯀꯔꯤ ꯀꯔꯤ ꯂꯥꯏꯕꯥꯎ ꯄꯤꯔꯝꯒꯦ ꯍꯥꯏꯕꯅꯤ ꯀ꯭ꯋꯦꯁꯆꯟ 4ꯅ ꯍꯪꯂꯤꯕꯁꯤꯅ꯫ ꯑꯟꯁꯔ ꯌꯦꯡꯃꯤꯟꯅꯁꯤ ꯑꯩꯈꯣꯏ꯫ The Weird Sisters said that Banquo would be lesser than Macbeth and greater Then they further said that he would not be so happy, yet much happier. These were the prophecies they made to Banquo. ꯕꯦꯡꯀꯣꯗ ꯃꯈꯣꯏꯅ ꯄꯤꯔꯛꯄ ꯂꯩꯕꯥꯎ ꯑꯁꯤ ꯉꯁꯥꯏꯒꯤ ꯃꯦꯛꯕꯦꯠꯇ ꯄꯤꯕ ꯑꯗꯨꯒ ꯈꯦꯠꯅꯅ ꯄꯤ꯫ ꯀꯔꯝꯅ ꯄꯤ? ꯃꯗꯨꯗꯤ ꯉꯁꯥꯏꯒꯤ ꯃꯦꯛꯕꯦꯠꯇꯒꯤꯁꯨ ꯇꯥꯕ, ꯃꯦꯛꯕꯦꯠꯇꯒꯤꯁꯨ ꯊꯣꯏꯕ, ꯃꯦꯛꯕꯦꯠꯇꯒꯤꯁꯨ ꯅꯨꯡꯉꯥꯏꯕ ꯌꯧꯗꯕ, ꯑꯗꯨꯒ ꯃꯦꯛꯕꯦꯠꯇꯒꯤꯗꯤ ꯍꯦꯟꯅ ꯅꯨꯡꯉꯥꯏꯕ ꯑꯣꯏꯕ ꯍꯥꯏꯗꯅ ꯉꯁꯥꯏꯒꯤ ꯃꯈꯣꯏꯅ ꯑꯗꯨꯒꯨꯝꯅ ꯉꯁꯥꯏꯒꯤ ꯋꯤꯌꯔꯗ ꯁꯤꯁꯇꯔꯁ ꯑꯍꯨꯝ ꯑꯗꯨꯅ ꯕꯦꯡꯀꯣꯗꯁꯨ ꯍꯥꯏꯔꯛꯂꯝꯃꯦ꯫ ꯑꯁꯤꯗ ꯉꯁꯥꯏꯒꯤ ꯑꯩꯈꯣꯏꯅ ꯀꯤꯋꯥꯔꯗꯁꯇ ꯀꯔꯤ ꯑꯣꯏꯅ ꯂꯧꯕ ꯌꯥꯏ? Lesser prosperity, happier than Macbeth. ꯃꯦꯛꯕꯦꯠꯅ ꯐꯪꯒꯗꯕ ꯐꯝꯊꯣꯜ ꯑꯃꯗꯤ ꯅꯠꯇ꯭ꯔꯒ ꯃꯤꯡꯊꯣꯜꯗꯨꯗꯤ ꯉꯁꯥꯏꯒꯤ ꯃꯗꯨꯗꯤ ꯕꯦꯡꯀꯣꯅ ꯍꯟꯊꯅ ꯐꯪꯕ꯫ ꯑꯗꯨꯕꯨ ꯉꯁꯥꯏꯒꯤ ꯃꯦꯛꯕꯦꯠꯅ ꯅꯨꯡꯉꯥꯏꯕ ꯅꯠꯇ꯭ꯔꯒ ꯃꯦꯛꯕꯦꯠꯅ ꯃꯗꯨꯗꯒꯤ ꯃꯥꯏ ꯐꯝꯊꯣꯜ ꯅꯠꯇ꯭ꯔꯒ ꯃꯤꯡꯊꯣꯜ ꯑꯗꯨꯗꯒꯤ ꯐꯪꯕ ꯅꯨꯡꯉꯥꯏꯕꯗꯨꯗꯒꯤꯗꯤ ꯕꯦꯡꯀꯣ ꯃꯥꯒꯤ ꯂꯩꯖꯔꯤꯕ ꯑꯗꯨꯅ ꯍꯦꯟꯅ ꯅꯨꯡꯉꯥꯏꯕ ꯑꯁꯤꯅꯦꯕ꯫ ꯑꯁꯤꯒꯨꯝꯕ ꯂꯩꯕꯥꯎꯁꯤꯡ ꯑꯁꯤꯕꯨꯅ ꯉꯁꯥꯏꯒꯤ ꯕꯦꯡꯀꯣꯗ ꯋꯤꯌꯔꯗ ꯁꯤꯁꯇꯔꯁ ꯑꯍꯨꯝ ꯑꯗꯨꯅ ꯍꯥꯏꯔꯛꯂꯝꯃꯤ꯫ ꯃꯈꯥ ꯇꯥꯔꯛꯄ ꯀ꯭ꯋꯦꯁꯆꯟ ꯑꯩꯈꯣꯏ 5 ꯌꯦꯡꯃꯤꯟꯅꯁꯤ꯫ What piece of news prompted Macbeth to aspire for the throne of Scotland? Piece of news ꯑꯗꯤ ꯄꯥꯎ, ꯑꯩꯈꯣꯏꯒꯤ ꯀꯔꯝꯕ ꯄꯥꯎꯅ ꯃꯦꯛꯕꯦꯠꯄꯨ ꯇꯨ ꯑꯦꯁꯄꯥꯌꯔ ꯑꯗꯤ ꯃꯥꯅ ꯑꯅꯤꯡ ꯑꯄꯥꯝꯕ ꯑꯃꯈꯛ ꯐꯥꯎꯍꯟꯈ꯭ꯔꯤꯕꯅꯣ ꯍꯥꯏꯕ, ꯀꯔꯤ ꯄꯥꯎꯗꯒꯤ, ꯀꯔꯝꯕ ꯄꯥꯎ ꯑꯃꯈꯛꯇꯒꯤ ꯃꯥꯅ ꯑꯗꯨꯒꯨꯝꯕ ꯁ꯭ꯀꯣꯠꯂꯦꯟꯒꯤ ꯅꯤꯡꯊꯧ ꯑꯣꯏꯅꯤꯡꯕꯒꯤ ꯑꯄꯥꯝꯕ ꯑꯃꯈꯛ ꯃꯥꯅ ꯀꯗꯥꯏꯗꯒꯤ ꯂꯥꯛꯍꯟꯈꯤꯕꯅꯣ ꯍꯥꯏꯕꯗ ꯄꯥꯎꯈꯨꯝ ꯌꯦꯡꯃꯤꯟꯅꯁꯤ꯫ The piece of news that the king bade Ross salute him as Thane of Cawdor prompted Macbeth to aspire for the throne of Scotland. It was too quick a fulfillment of the Weird Sisters' prophecies. ꯉꯁꯥꯏꯒꯤ ꯃꯦꯛꯕꯦꯠꯇ ꯋꯤꯌꯔꯗ ꯁꯤꯁꯇꯔꯁ ꯑꯍꯨꯝ ꯑꯗꯨꯅ ꯂꯩꯕꯥꯎ ꯐꯥꯎꯔꯛꯈꯤꯕꯒꯤ ꯃꯇꯨꯡ ꯏꯟꯅ ꯃꯍꯥꯛ ꯒ꯭ꯂꯦꯃꯤꯁꯀꯤ ꯅꯤꯡꯊꯧ ꯑꯣꯏꯒꯅꯤ, ꯀꯣꯗꯔꯒꯤ ꯅꯤꯡꯊꯧ ꯑꯣꯏꯒꯅꯤ ꯑꯃꯗꯤ ꯑꯀꯣꯟꯕꯗ, ꯏꯀꯣꯟ ꯀꯣꯟꯕꯗ ꯑꯗꯨꯒꯨꯝꯕ ꯅꯤꯡꯊꯧꯔꯦꯜ, ꯁ꯭ꯀꯣꯠꯂꯦꯟꯒꯤ ꯅꯤꯡꯊꯧꯔꯦꯜ, ꯑꯗꯨꯒꯨꯝꯕ ꯈꯨꯟ ꯃꯌꯥꯝ ꯑꯗꯨꯒꯤ ꯃꯀꯣꯛ, ꯈꯨꯟ ꯃꯌꯥꯝ ꯑꯗꯨꯒꯤ ꯃꯄꯨꯡ ꯑꯣꯏꯕ ꯅꯤꯡꯊꯧ ꯃꯍꯥꯛꯅ ꯑꯣꯏꯒꯅꯤꯅ ꯂꯩꯕꯥꯎ ꯑꯗꯨ ꯐꯥꯎꯈꯤꯕꯅꯤ꯫ ꯍꯥꯏꯔꯤꯕ ꯂꯩꯕꯥꯎ ꯑꯗꯨ ꯌꯥꯝ ꯊꯨꯅꯃꯛ ꯉꯁꯥꯏꯒꯤ ꯔꯣꯁ ꯀꯧꯕ ꯑꯩꯈꯣꯏꯒꯤ ꯀꯤꯡ ꯗꯟꯀꯥꯟꯒꯤ ꯃꯈꯥꯗ ꯂꯩꯕ ꯐꯝꯅꯥꯏꯕ ꯑꯃꯅ ꯂꯥꯛꯑꯒ ꯃꯦꯛꯕꯦꯠ ꯑꯃꯗꯤ ꯕꯦꯡꯀꯣꯅ ꯂꯥꯟꯗꯒꯤ ꯍꯜꯂꯛꯄ ꯂꯝꯕꯦꯜꯗ ꯊꯦꯡꯅꯔꯒ ꯄꯥꯎ ꯑꯃ ꯄꯤꯌꯦꯕ꯫ "ꯃꯦꯛꯕꯦꯠ, ꯅꯪꯕꯨ ꯑꯩꯈꯣꯏꯒꯤ ꯏꯅꯤꯡꯊꯧ ꯗꯟꯀꯥꯟꯅ ꯀꯣꯗꯣꯔꯒꯤ ꯅꯤꯡꯊꯧꯒꯤ ꯈꯨꯕꯝꯗꯣ ꯅꯉꯣꯟꯗ ꯁꯤꯟꯅꯔꯕꯅꯤ ꯍꯥꯏꯗꯅ ꯄꯥꯎꯁꯤ ꯄꯤꯔꯨꯆꯣ ꯍꯥꯏꯅ ꯑꯩꯅ ꯄꯥꯎꯁꯤ ꯄꯨꯔꯛꯄꯅꯤ" ꯍꯥꯏꯅ ꯍꯥꯏꯔꯤꯕ ꯄꯥꯎꯁꯤ ꯍꯦꯛ ꯇꯥꯕ ꯃꯤꯀꯨꯞꯇ ꯃꯥꯅ ꯉꯁꯥꯏꯒꯤ ꯋꯤꯌꯔ ꯁꯤꯁꯇꯔꯁꯤꯡꯗꯨꯅ ꯍꯥꯏꯔꯛꯄ ꯂꯥꯏꯕꯥꯎ ꯑꯗꯨ ꯅꯤꯡꯕ ꯊꯨꯡꯉꯛꯄꯗꯨꯗ ꯃꯍꯥꯛꯅ ꯅꯤꯡꯊꯧ ꯑꯣꯏꯕꯒꯤ ꯂꯥꯏꯕꯥꯎ ꯑꯃꯁꯨ ꯌꯥꯎꯈꯤꯕꯗꯨ ꯑꯗꯨꯁꯨ ꯁꯣꯏꯗꯅꯃꯛꯀꯤ ꯊꯨꯡꯉꯛꯀꯅꯤ ꯍꯥꯏꯅ ꯃꯥꯅ ꯃꯗꯨꯗꯒꯤ ꯍꯦꯟꯅ ꯄꯥꯝꯕꯁꯦ ꯐꯥꯎꯔꯛꯈꯤꯕꯅꯦꯕ꯫ ꯑꯗꯨꯅꯗꯤ ꯑꯩꯈꯣꯏ ꯀꯤꯋꯥꯔꯗꯁꯇ ꯀꯔꯤ ꯀꯔꯤ ꯂꯩꯔꯦ? Macbeth's promotion, quick fulfilment. ꯌꯥꯝ ꯊꯨꯅꯃꯛ ꯃꯍꯥꯛꯀꯤ ꯆꯩ ꯀꯥꯕꯒꯤ ꯃꯑꯣꯡꯗꯣ ꯃꯥꯅ ꯎꯕ ꯐꯪꯕꯗꯒꯤ, ꯃꯥꯅ ꯃꯁꯛꯇꯨ ꯎꯕ ꯐꯪꯕꯗꯒꯤ ꯃꯥ ꯍꯥꯏꯔꯤꯕ ꯅꯤꯡꯊꯧ ꯑꯣꯏꯕꯒꯤ ꯑꯗꯨꯒꯨꯝꯕ ꯌꯥꯝꯅ ꯑꯋꯥꯡꯕ, ꯈ꯭ꯋꯥꯏꯗꯒꯤ ꯑꯔꯣꯏꯕ ꯊꯥꯛꯀꯤ ꯑꯋꯥꯡꯕꯗꯣ ꯑꯗꯨ ꯐꯥꯎꯕ ꯃꯥ ꯄꯥꯝꯂꯛꯈꯤꯕꯅꯦꯕ꯫ Question number 6. When Lady Macbeth received the letter, her thoughts caught fire. What characteristic of Lady Macbeth made her think so? Answer ꯌꯦꯡꯃꯤꯟꯅꯁꯤ꯫ Lady Macbeth was as ambitious as her husband, but without that of natural kindness which made Macbeth shrink from seeking the crown by foul means. That characteristic made her think so. ꯀ꯭ꯋꯦꯁꯆꯟꯅ ꯍꯥꯏꯕꯁꯤ ꯉꯁꯥꯏꯒꯤ ꯂꯦꯗꯤ ꯃꯦꯛꯕꯦꯠ, ꯃꯦꯛꯕꯦꯠꯀꯤ ꯃꯍꯥꯛꯀꯤ ꯂꯣꯏꯅꯕꯤ ꯑꯗꯨꯅ ꯃꯍꯥꯛꯀꯤ ꯃꯄꯨꯔꯣꯏꯕ ꯃꯦꯛꯕꯦꯠꯅ ꯉꯁꯥꯏꯒꯤ ꯂꯥꯟꯗꯒꯤ ꯍꯜꯂꯛꯑꯒ ꯃꯌꯨꯝ ꯌꯧꯔꯛꯇ꯭ꯔꯤꯉꯩ ꯃꯤꯀꯨꯞꯇ ꯆꯤꯊꯤ ꯑꯃꯈꯛ ꯊꯥꯔꯛꯈꯤꯔꯝꯃꯦ꯫ ꯍꯥꯏꯔꯤꯕ ꯆꯤꯊꯤ ꯑꯗꯨꯗ ꯌꯥꯎꯈꯤꯕ ꯉꯁꯥꯏꯒꯤ ꯌꯥꯎꯔꯤꯕ ꯄꯥꯎꯗꯤ ꯃꯍꯥꯛꯅ ꯋꯤꯌꯔ ꯁꯤꯁꯇꯔꯁ ꯑꯍꯨꯝ ꯊꯦꯡꯅꯕꯒꯤ ꯋꯥꯔꯤꯗꯨ ꯌꯥꯎꯗꯣꯏꯅꯤ꯫ ꯑꯗꯨꯒꯤ ꯆꯤꯊꯤ ꯑꯗꯨ ꯄꯥꯕ ꯃꯇꯝꯗ her thoughts caught fireꯗꯤ ꯃꯍꯥꯛꯀꯤ ꯋꯥꯈꯜ ꯃꯊꯨꯝ ꯃꯔꯥꯡ ꯍꯧꯕ, ꯀꯣꯠ ꯐꯥꯌꯔꯗꯤ ꯆꯔꯥꯡꯅꯕ, ꯂꯥꯡꯇꯛꯅꯕ ꯑꯃꯈꯛ ꯃꯉꯣꯟꯗ ꯐꯥꯎꯔꯝꯂꯤꯕꯗꯣ, ꯃꯥ ꯀꯔꯝꯕ ꯃꯤꯁꯛ ꯑꯣꯏꯕꯒꯤꯗꯃꯛꯇ ꯃꯥ ꯑꯗꯨꯝꯅ ꯆꯔꯥꯡꯅꯕ, ꯂꯥꯡꯇꯛꯅꯕ ꯐꯥꯎꯔꯤꯕꯅꯣ ꯍꯥꯏꯕꯅꯦꯕ ꯋꯥꯍꯪ ꯑꯁꯤ꯫ ꯋꯥꯍꯪ ꯑꯁꯤꯒꯤ ꯄꯥꯎꯈꯨꯝ ꯑꯣꯏꯅ ꯑꯩꯈꯣꯏꯅ ꯌꯦꯡꯃꯤꯟꯅꯁꯤ꯫ ꯍꯧꯖꯤꯛꯀꯤ ꯂꯦꯗꯤ ꯃꯦꯛꯕꯦꯠꯁꯤ ꯃꯍꯥꯛꯀꯤ ꯅꯤꯄꯥꯒꯨꯝꯅ ꯃꯍꯥꯛꯁꯨ ꯌꯥꯝꯅ ꯑꯁꯥ ꯆꯥꯎꯕ, ꯑꯦꯝꯕꯤꯁꯤꯌꯁ, ꯑꯣꯚꯔ ꯑꯦꯝꯕꯤꯁꯟ ꯍꯥꯏꯔꯒꯅ ꯃꯁꯥꯒꯤ ꯐꯪꯐꯝ ꯊꯣꯛꯄꯗꯨꯗꯒꯤ ꯍꯦꯟꯅ ꯑꯁꯥ ꯆꯥꯎꯕ, ꯑꯗꯨꯕꯨꯅ ꯑꯣꯚꯔ ꯑꯦꯝꯕꯤꯁꯤꯌꯁ꯫ ꯑꯗꯨꯅ ꯃꯍꯥꯛꯀꯤ ꯅꯨꯄꯤ, ꯃꯍꯥꯛꯀꯤ ꯂꯣꯏꯅꯕꯤ ꯂꯦꯗꯤ ꯃꯦꯛꯕꯦꯠ ꯑꯁꯦ ꯃꯍꯥꯛꯀꯤ ꯃꯄꯨꯔꯣꯏꯕ ꯃꯦꯛꯕꯦꯠꯇꯒꯤ ꯇꯥꯗꯅ ꯑꯗꯨꯝ ꯃꯥꯁꯨ ꯑꯁꯥ ꯆꯥꯎꯋꯦ꯫ ꯑꯗꯨꯒ ꯃꯦꯛꯕꯦꯠꯀꯤ ꯑꯣꯏꯅꯗꯤ ꯑꯁꯥ ꯐꯅ ꯆꯥꯎꯔꯕꯁꯨ ꯊꯣꯏꯗꯣꯛꯅ ꯅꯤꯌꯣꯝ ꯑꯔꯥꯟꯕ ꯁꯤꯖꯤꯟꯅꯔꯒ ꯅꯤꯡꯊꯧ ꯈꯨꯕꯝ ꯂꯧꯒꯦ ꯐꯪꯒꯦ ꯍꯥꯏꯕꯃꯛꯇꯤ ꯃꯥ ꯈꯜꯂꯨꯕ ꯂꯩꯇꯦ꯫ ꯑꯗꯨꯕꯨ ꯃꯍꯥꯛꯀꯤ ꯂꯣꯏꯅꯕꯤ ꯂꯦꯗꯤ ꯃꯦꯛꯕꯦꯠꯇꯤ ꯃꯍꯥꯛꯅ ꯄꯥꯝꯂꯤꯕ, ꯃꯍꯥꯛꯅ ꯅꯤꯡꯂꯤꯕꯗꯣ ꯊꯨꯡꯅꯅꯕꯒꯤꯗꯃꯛꯇ ꯃꯍꯥꯛ ꯄꯥꯝꯕꯩ ꯑꯐꯕ ꯑꯣꯏꯒꯦꯔꯥ ꯐꯠꯇꯕ ꯑꯣꯏꯒꯦꯔꯥ ꯀꯔꯤꯝꯇ ꯃꯥ ꯈꯟꯊꯕ ꯇꯧꯗꯅ ꯃꯥꯒꯤ ꯑꯄꯥꯝꯕꯗꯨ ꯐꯪꯅꯅꯕ ꯍꯣꯠꯅꯕ ꯄꯥꯝꯕ ꯃꯤꯁꯛ ꯑꯃ ꯑꯣꯏꯔꯝꯃꯦ꯫ ꯃꯗꯨꯃꯛꯅ ꯃꯍꯥꯛ ꯉꯁꯥꯏꯒꯤ ꯃꯥꯒꯤ ꯋꯥꯈꯜ ꯃꯊꯨꯝ ꯃꯔꯥꯡ ꯍꯧꯔꯤꯕꯅꯤ, ꯆꯔꯥꯡꯅꯔꯤꯕꯅꯤ ꯍꯥꯏꯕꯁꯤꯅꯦꯕ ꯋꯥꯍꯪ ꯑꯁꯤꯒꯤ ꯑꯩꯈꯣꯏꯅ ꯄꯥꯎꯈꯨꯝ ꯑꯣꯏꯅ ꯄꯤꯒꯗꯧꯔꯤꯕꯁꯦ꯫ ꯀꯤꯋꯥꯔꯗꯁꯇ ꯑꯩꯈꯣꯏ ꯀꯔꯤ ꯀꯔꯤ ꯊꯦꯡꯅꯔꯦ? Over ambitious and cruel, foul means. ꯃꯍꯥꯛꯀꯤ ꯀꯦꯔꯦꯛꯇꯔꯁꯦ ꯑꯗꯨꯒꯨꯝꯕ ꯌꯥꯝꯅ ꯍꯦꯟꯅ ꯑꯁꯥ ꯆꯥꯎꯕ, ꯊꯤꯛ ꯅꯦꯝꯃꯒ ꯊꯥ ꯂꯥꯝꯕ, ꯑꯩꯈꯣꯏ ꯃꯩꯇꯩꯂꯣꯟꯗ ꯍꯥꯏꯔꯒ ꯑꯗꯨꯒꯨꯝꯕ ꯑꯣꯏꯔꯝꯃꯤ꯫ ꯑꯃꯗꯤ ꯀ꯭ꯔꯨꯋꯦꯜ ꯑꯗꯤ ꯌꯥꯝꯅ ꯃꯤꯅꯨꯡꯁꯤ ꯈꯪꯗꯕ, ꯌꯥꯝꯅ ꯇꯝꯊꯤꯕ ꯑꯗꯨꯝꯕ ꯃꯤꯁꯛ ꯑꯗꯨꯅ ꯃꯍꯥꯛꯀꯤ ꯀꯔꯤꯒꯨꯝꯕ ꯑꯄꯥꯝꯕ ꯑꯃꯈꯛ ꯐꯪꯅꯅꯕꯒꯤꯗꯃꯛꯇ ꯀꯔꯤ ꯀꯔꯤ ꯁꯤꯖꯤꯟꯅꯔꯛꯄ ꯌꯥꯏ? ꯐꯥꯎꯜ ꯃꯤꯟꯁ ꯑꯗꯤ ꯑꯔꯥꯟꯕ ꯄꯥꯝꯕꯩꯁꯤꯡ꯫ ꯑꯗꯨꯒꯨꯝꯕ ꯃꯤꯁꯛ ꯑꯃꯈꯛ ꯑꯣꯏꯔꯝꯕꯅ ꯉꯁꯥꯏꯒꯤ ꯆꯤꯊꯤ ꯑꯗꯨ ꯐꯪꯕ ꯃꯤꯀꯨꯞꯇ ꯃꯍꯥꯛꯀꯤ ꯋꯥꯈꯜꯗꯣ ꯃꯊꯨꯝ ꯃꯔꯥꯡ ꯍꯧꯔꯤꯕꯅꯤ ꯍꯥꯏꯕꯁꯤꯅꯦ꯫ ꯀ꯭ꯋꯦꯁꯆꯟ ꯅꯝꯕꯔ 7 ꯄꯥꯃꯤꯟꯅꯁꯤ꯫ What arguments made Macbeth hesitant to murder the king while he was a guest in his castle? ꯃꯦꯛꯕꯦꯠ ꯍꯥꯏꯔꯤꯕ ꯋꯥꯔꯤ ꯑꯁꯤꯗ ꯑꯩꯈꯣꯏꯅ ꯎꯕ ꯐꯪꯉꯤ, ꯑꯩꯈꯣꯏꯅ ꯇꯝꯈꯤꯕꯗ ꯑꯩꯈꯣꯏꯅ ꯈꯪꯈ꯭ꯔꯦ ꯃꯗꯨꯗꯤ ꯑꯗꯨꯒꯨꯝꯕ ꯃꯦꯛꯕꯦꯠ ꯍꯥꯏꯔꯤꯕ ꯂꯥꯟꯃꯤꯒꯤ ꯂꯨꯆꯤꯡ ꯄꯨꯔꯦꯜ ꯑꯗꯨꯒꯤ ꯃꯍꯥꯛꯀꯤ ꯀꯔꯤꯒꯨꯝꯕ ꯑꯅꯤꯡꯕ ꯑꯄꯥꯝꯕ ꯑꯍꯦꯟ ꯑꯆꯥꯎ ꯑꯔꯝ ꯈꯔ ꯄꯥꯝꯕꯅ ꯃꯔꯝ ꯑꯣꯏꯗꯨꯅ ꯃꯍꯥꯛꯅ ꯃꯍꯥꯛꯀꯤ ꯑꯩꯈꯣꯏꯒꯤ ꯂꯝꯗꯝ ꯑꯗꯨꯒꯤ ꯃꯈꯣꯏꯒꯤ ꯅꯤꯡꯊꯧꯔꯦꯜ ꯑꯗꯨꯕꯨ ꯃꯍꯥꯛꯅ ꯍꯥꯠꯄꯒꯤ ꯋꯥꯔꯤ ꯑꯣꯏꯅ ꯑꯩꯈꯣꯏ ꯇꯝꯈ꯭ꯔꯕꯅꯤ꯫ ꯑꯗꯨꯒꯤ ꯃꯇꯥꯡꯗꯨꯒ ꯃꯔꯤ ꯂꯩꯅꯕ ꯋꯥꯍꯪ ꯑꯃꯅꯤ ꯍꯧꯖꯤꯛ ꯍꯪꯉꯛꯏꯕꯁꯤ꯫ ꯑꯍꯥꯟꯕꯗ ꯃꯍꯥꯛꯅ ꯅꯤꯡꯊꯧꯁꯤ ꯍꯥꯠꯇ꯭ꯔꯤꯉꯩꯗ ꯍꯥꯠꯁꯤꯔꯥ ꯍꯥꯠꯂꯣꯏꯁꯤꯔꯥ ꯍꯥꯏꯕꯒꯤ ꯃꯉꯣꯟꯗ ꯍꯪꯒꯣꯏꯕ, ꯍꯩꯅꯗꯕ ꯃꯌꯥꯝ ꯑꯃ ꯃꯥꯅ ꯄꯣꯛꯈꯤ꯫ ꯃꯗꯨ ꯀꯔꯤꯒꯤ ꯄꯣꯛꯈ꯭ꯔꯤꯕꯅꯣ? ꯑꯗꯒꯤ ꯑꯃꯨꯛ ꯃꯍꯥꯛꯅ ꯅꯤꯡꯊꯧꯁꯤ ꯀꯔꯝꯕ ꯃꯐꯝꯗ, ꯀꯗꯥꯏꯗ, ꯀꯃꯥꯏꯅ ꯍꯥꯠꯈꯤꯕꯅꯣ, ꯀꯔꯝꯕ ꯃꯇꯝꯗ, ꯀꯗꯥꯏꯗ ꯍꯥꯠꯈꯤꯕꯅꯣ ꯍꯥꯏꯕꯁꯤ ꯃꯍꯥꯛꯃꯛꯀꯤ ꯃꯌꯨꯝꯃꯛꯇꯗ ꯍꯥꯠꯈꯤꯕꯅꯤ꯫ ꯑꯗꯨ ꯍꯥꯠꯇ꯭ꯔꯤꯉꯩ ꯃꯤꯀꯨꯞꯇ ꯃꯥꯅ ꯉꯁꯥꯏꯒꯤ ꯃꯉꯣꯟꯗ ꯋꯥꯈꯜ ꯀꯌꯥ ꯑꯃ ꯂꯥꯛꯈꯤ꯫ ꯀꯔꯤꯒꯤ ꯍꯥꯠꯀꯗꯣꯔꯤꯕꯅꯣ, ꯍꯥꯠꯐꯝ ꯊꯣꯛꯄ꯭ꯔꯥ ꯊꯣꯛꯇꯕ꯭ꯔꯥ ꯍꯥꯏꯕꯅꯆꯤꯡꯕ ꯑꯗꯨꯒꯤ ꯃꯌꯥꯝꯗꯨ ꯍꯪꯕ ꯄꯥꯎꯈꯨꯝ ꯑꯗꯨꯅꯤ ꯑꯩꯈꯣꯏꯅ ꯍꯧꯖꯤꯛ ꯄꯤꯒꯗꯣꯔꯤꯁꯦ꯫ Macbeth was bound to protect King Duncan by every right, not to bear the knife himself. Besides, Duncan was so meek a king and so honest in his rule that his death could not but cause universal pity for him and horror against his murderer. These arguments made Macbeth hesitant to murder the king. ꯃꯦꯛꯕꯦꯠꯇꯤ ꯇꯁꯦꯡꯅꯃꯛꯀꯤ ꯃꯥꯗꯤ ꯂꯥꯟꯃꯤ ꯃꯀꯣꯛꯅꯤ, ꯑꯗꯨꯅ ꯃꯍꯥꯛꯀꯤ ꯃꯄꯨ ꯅꯤꯡꯊꯧꯔꯦꯜ ꯑꯗꯨꯕꯨ ꯃꯍꯥꯛꯅ ꯉꯥꯛꯐꯝ ꯊꯣꯛꯄꯅꯤ ꯍꯥꯏꯕꯅꯤ꯫ ꯃꯥꯅ ꯉꯥꯛꯐꯝ ꯊꯣꯛꯄꯅꯤ, ꯉꯥꯛꯄꯤ ꯁꯦꯟꯕꯤꯐꯝ ꯊꯣꯛꯄꯅꯤ, ꯃꯥꯅ ꯉꯁꯥꯏ ꯂꯥꯟꯃꯤ ꯃꯀꯣꯛ ꯑꯃ ꯑꯣꯏꯅ꯫ ꯑꯗꯨꯒꯨꯝꯕ ꯃꯍꯥꯛꯅ ꯀꯩꯗꯧꯕꯒꯤ ꯊꯥꯡꯅ ꯊꯤꯟꯗꯨꯅ ꯃꯥꯅ ꯍꯥꯠꯀꯗꯣꯔꯤꯕꯅꯣ ꯍꯥꯏꯕꯁꯤꯅꯤ ꯃꯉꯣꯟꯗ ꯑꯍꯥꯟꯕ ꯋꯥꯈꯜ ꯃꯉꯣꯟꯗ ꯄꯣꯛꯂꯛꯈꯤꯕꯁꯤ꯫ Besides, ꯑꯗꯨꯒꯤ ꯃꯊꯛꯇ, Duncan was so meek a king. ꯗꯟꯀꯥꯟ ꯍꯥꯏꯔꯤꯕ ꯅꯤꯡꯊꯧꯔꯦꯜ ꯑꯗꯨꯗꯤ ꯃꯕꯨꯛ ꯃꯄꯥꯎ ꯌꯥꯝ ꯏꯪ ꯇꯞꯄ ꯑꯃꯗꯤ ꯌꯥꯝꯅ ꯊꯃꯣꯏ ꯁꯦꯡꯅ ꯉꯁꯥꯏꯒꯤ ꯑꯔꯥꯟ ꯑꯍꯨꯏ ꯀꯌꯥ ꯇꯧꯗꯕ ꯅꯤꯡꯊꯧ ꯑꯃꯁꯨ ꯑꯣꯏꯔꯝꯃꯦꯕ꯫ ꯑꯗꯨꯒꯨꯝꯕ ꯅꯤꯡꯊꯧ ꯑꯗꯨꯕꯨ ꯃꯍꯥꯛꯀꯤ ꯃꯈꯨꯠꯇ ꯁꯤꯕ ꯅꯠꯇ꯭ꯔꯒ ꯃꯥꯅ ꯍꯥꯠꯄ ꯇꯥꯔꯒꯗꯤ, ꯃꯗꯨꯗꯒꯤ ꯉꯁꯥꯏꯒꯤ ꯑꯣꯏꯔꯛꯀꯗꯕ ꯌꯥꯝꯅ ꯀꯤꯅꯤꯡꯉꯥꯏ ꯑꯣꯏꯕ ꯃꯁꯛ ꯑꯃ, ꯉꯁꯥꯏꯒꯤ ꯐꯤꯕꯝ ꯑꯃ, ꯃꯥꯕꯨ ꯉꯁꯥꯏꯒꯤ ꯊꯤꯗꯣꯔꯛꯑꯒ ꯃꯍꯥꯛꯄꯨ ꯑꯃꯨꯛ ꯗꯟꯗꯤ ꯅꯠꯇ꯭ꯔꯒ ꯆꯩꯔꯥꯛ ꯄꯤꯅꯅꯕ ꯄ꯭ꯔꯖꯥ ꯃꯤꯌꯥꯝꯗꯒꯤ ꯅꯠꯇ꯭ꯔꯒ ꯑꯇꯣꯞꯄ ꯉꯁꯥꯏꯒꯤ ꯂꯩꯍꯧꯔꯤꯕ ꯀꯥꯡꯂꯨꯞꯁꯤꯡ ꯑꯗꯨꯅ ꯍꯥꯏꯕꯒꯤ ꯑꯀꯤꯕꯗꯣ ꯑꯗꯨꯁꯨ ꯃꯉꯣꯟꯗ ꯄꯣꯛꯑꯝꯃꯦꯕ ꯃꯦꯛꯕꯦꯠ ꯃꯁꯥꯗ꯫ ꯍꯥꯏꯔꯤꯕ ꯋꯥꯈꯜꯂꯣꯟꯁꯤꯡ ꯑꯁꯤꯅ ꯃꯍꯥꯛꯅ ꯃꯍꯥꯛꯀꯤ ꯃꯄꯨ ꯅꯤꯡꯊꯧꯔꯦꯜ ꯑꯗꯨꯕꯨ ꯍꯥꯠꯄꯗ ꯈꯖꯤꯛꯇꯪꯗꯤ ꯃꯥ ꯃꯅꯤꯡ ꯍꯜꯂꯝꯃꯦꯕ, ꯃꯥ ꯍꯥꯠꯂꯔꯣꯏꯁꯤꯔꯥꯅ ꯃꯥꯅ ꯈꯜꯂꯝꯃꯦꯕ꯫ ꯑꯗꯨꯃꯛꯀꯤ ꯋꯥꯈꯜꯂꯣꯟꯁꯤꯡ ꯑꯗꯨꯕꯨꯅꯤ ꯀ꯭ꯋꯦꯁꯆꯟ ꯑꯁꯤꯅ ꯗꯤꯃꯥꯟ ꯇꯧꯔꯤꯁꯤ꯫ ꯑꯗꯨꯒꯤ ꯄꯥꯎꯈꯨꯝꯗꯣ ꯑꯩꯈꯣꯏꯅ ꯀꯤꯋꯥꯔꯗꯁ ꯑꯣꯏꯅ ꯃꯦꯛꯕꯦꯠꯁ ꯗ꯭ꯌꯨꯇꯤ, ꯃꯦꯛꯕꯦꯠꯀꯤ ꯃꯊꯧꯗꯥꯡꯅꯦꯕ, ꯀꯔꯤꯕꯨ? ꯅꯤꯡꯊꯧ ꯑꯗꯨꯕꯨ ꯉꯥꯛꯄꯤ ꯁꯦꯟꯕꯤꯕ ꯑꯗꯨꯕꯨ꯫ ꯑꯗꯨꯒ ꯐꯤꯌꯔ ꯑꯣꯐ ꯀꯟꯁꯤꯀ꯭ꯋꯦꯟꯁꯦꯁ ꯍꯥꯏꯗꯤ ꯃꯗꯨ ꯍꯥꯠꯂꯨꯔ ꯃꯇꯨꯡꯗ ꯑꯣꯏꯔꯛꯀꯗꯕ ꯐꯣꯜꯁꯤꯡ ꯑꯗꯣ ꯑꯗꯨꯒꯤꯁꯨ ꯃꯉꯣꯟꯗ ꯑꯦꯄ꯭ꯔꯤꯍꯦꯟꯁꯟ ꯂꯩꯌꯦꯕ, ꯑꯀꯤꯕ ꯂꯩꯔꯝꯃꯦꯕ, ꯐꯤꯌꯔ ꯑꯗꯤ꯫ ꯃꯔꯝ ꯑꯁꯤꯅ ꯃꯥꯅ ꯅꯤꯡꯊꯧ ꯑꯗꯨ ꯍꯥꯠꯅꯤꯡꯗꯕꯒꯤ ꯐꯤꯕꯝ ꯂꯩꯈꯤꯕꯅꯤ꯫ ꯑꯗꯨ ꯃꯈꯥ ꯇꯥꯔꯛꯄ ꯋꯥꯍꯪ ꯑꯩꯈꯣꯏ ꯑꯃꯨꯛ ꯄꯥꯃꯤꯟꯅꯁꯤ꯫ Why did Macbeth finally decide to murder the king? ꯀꯔꯤꯒꯤꯗꯃꯛꯇ ꯃꯥꯅ ꯑꯗꯨꯛ ꯍꯩꯅꯤꯡꯗꯅ, ꯍꯥꯠꯅꯤꯡꯗꯅ ꯂꯩꯔꯝꯕ ꯅꯤꯡꯊꯧ ꯑꯗꯨꯕꯨ ꯃꯥꯅ ꯀꯩꯗꯧꯕꯒꯤ ꯍꯥꯠꯂꯒꯦꯅ ꯆꯞ ꯌꯨꯡꯅ ꯃꯥꯅ ꯂꯦꯞꯄꯛꯈꯤꯕꯅꯣ ꯍꯥꯏꯕꯅꯦꯕ ꯋꯥꯍꯪ ꯑꯁꯤ꯫ ꯃꯈꯥ ꯇꯥꯔꯛꯄ ꯋꯥꯍꯪ ꯑꯁꯤꯒꯤ ꯄꯥꯎꯈꯨꯝ ꯑꯩꯈꯣꯏ ꯌꯦꯡꯃꯤꯟꯅꯁꯤ꯫ Macbeth finally decided to murder the king because of his wife's persuasion upon his unscrupulous ambition. A short while ago, he was hesitant to do so, but his wife taunted him a coward and told him to take what he wanted. ꯃꯄꯨꯡ ꯑꯣꯏꯅ ꯉꯁꯥꯏꯒꯤ ꯃꯦꯛꯕꯦꯠ ꯍꯥꯏꯔꯤꯕ ꯋꯥꯔꯤ ꯑꯁꯤꯗ ꯃꯍꯥꯛꯀꯤ ꯅꯨꯄꯤ ꯂꯦꯗꯤ ꯃꯦꯛꯕꯦꯠ ꯍꯥꯏꯅ ꯑꯃ ꯌꯥꯎꯔꯤ꯫ ꯃꯍꯥꯛꯀ ꯆꯞ ꯃꯥꯟꯅꯅ ꯑꯁꯥ ꯍꯦꯟꯅ ꯆꯥꯎꯅ ꯇꯧꯕ ꯅꯨꯄꯤ ꯑꯃ ꯌꯥꯎꯔꯤꯕ꯫ ꯍꯥꯏꯔꯤꯕ ꯅꯨꯄꯤ ꯑꯁꯤꯅ ꯃꯉꯣꯟꯗ ꯌꯥꯝ ꯀꯥ ꯍꯦꯟꯅ ꯏꯟꯁꯤꯟꯕꯅ ꯃꯔꯝ ꯑꯣꯏꯕꯗꯒꯤ, ꯑꯗꯨꯒ ꯃꯍꯥꯛꯀꯤꯁꯨ, ꯃꯥꯁꯨ ꯅꯤꯡꯊꯧ ꯑꯣꯏꯕꯗꯨ ꯄꯥꯝꯕꯗꯒꯤ ꯉꯁꯥꯏꯒꯤ ꯃꯥꯅ ꯅꯤꯡꯊꯧ ꯑꯁꯦ ꯍꯥꯠꯂꯒꯦ ꯍꯥꯏꯅ ꯆꯞ ꯌꯨꯡꯅ ꯃꯥ ꯂꯦꯞꯈꯤꯕꯅꯦꯕ꯫ ꯉꯥꯏꯍꯥꯛꯀꯤ ꯃꯤꯀꯨꯞꯇꯗꯤ, a short while ago, he was hesitant to do so, ꯃꯍꯥꯛ ꯀꯩꯁꯨ ꯍꯥꯠꯂꯔꯣꯏꯗ ꯍꯥꯏꯅ ꯃꯥꯅ ꯂꯩꯖꯔꯝꯂꯕꯅꯦꯕ꯫ ꯑꯗꯨꯕꯨ ꯃꯥꯒꯤ ꯅꯨꯄꯤꯅ ꯃꯍꯥꯛꯄꯨ, "ꯑꯦ, ꯄꯥꯡꯗꯕ, ꯅꯤꯄꯥ ꯊꯣꯛꯇꯕ, ꯅꯍꯥꯛꯅ ꯄꯥꯝꯖꯔꯤꯕ ꯑꯗꯨ ꯐꯥꯎꯕ ꯅꯪ ꯂꯧꯕ ꯉꯝꯗꯕ, ꯅꯪꯁꯤꯗꯤ ꯑꯗꯨꯝꯕ ꯃꯤ ꯑꯣꯏꯗ꯭ꯔꯕꯅꯤ, ꯑꯩꯅ ꯅꯪꯒꯤ ꯊꯕꯛ ꯑꯗꯨꯗ ꯑꯣꯏꯊꯣꯛꯅꯅꯕ ꯑꯩꯅ ꯂꯣꯏꯅ ꯁꯤꯟ ꯂꯥꯡꯂꯝꯃꯕꯅꯤ, ꯑꯩꯅ ꯅꯪ ꯃꯗꯨ ꯃꯥꯏ ꯄꯥꯛꯅꯅꯕ ꯂꯣꯏꯅ ꯁꯦꯝ ꯁꯥꯔꯝꯂꯕꯅꯤ" ꯍꯥꯏꯗꯅ ꯃꯥꯏ ꯅꯨꯄꯤꯅ ꯀꯟꯅ ꯏꯟꯁꯤꯟꯕ ꯃꯍꯥꯛꯀꯤ ꯅꯨꯄꯤꯒꯤ ꯊꯣꯏꯏꯟꯁꯤꯟꯗꯒꯤ ꯃꯥꯁꯦ ꯆꯞ ꯌꯨꯡꯅ ꯃꯥ ꯍꯥꯠꯂꯒꯦ ꯍꯥꯏꯅ ꯃꯥꯅ ꯂꯧꯈꯤꯕꯅꯦꯕ ꯐꯤꯔꯦꯞꯁꯦ꯫ ꯑꯗꯨꯅꯗꯤ ꯀꯤꯋꯥꯔꯗꯁꯤꯗ ꯑꯩꯈꯣꯏꯅ ꯑꯟꯁꯀ꯭ꯔꯨꯄꯨꯂꯁ ꯑꯦꯝꯕꯤꯁꯟ ꯑꯗꯤ ꯃꯥꯅ ꯅꯤꯌꯣꯝ ꯆꯨꯝꯃꯤ ꯆꯨꯝꯗꯦ ꯈꯟꯗꯅ ꯑꯁꯥ ꯆꯥꯎꯕ ꯑꯗꯨꯃꯛꯅ ꯉꯁꯥꯏꯒꯤ ꯃꯥꯏ ꯅꯨꯄꯤꯅ ꯏꯟꯁꯤꯜꯂꯛꯄ ꯃꯤꯀꯨꯞꯇꯨꯗ ꯃꯥꯁꯨ ꯏꯟꯈꯤꯕ ꯑꯁꯤꯅ ꯃꯔꯝ ꯑꯣꯏꯔꯒ ꯃꯥꯅ ꯅꯤꯡꯊꯧ ꯑꯗꯨꯕꯨ ꯍꯥꯠꯂꯒꯦ ꯍꯥꯏꯅ ꯆꯞ ꯌꯨꯡꯅ ꯂꯦꯞꯈꯤꯕꯅꯤ꯫ ꯃꯈꯥ ꯇꯥꯔꯛꯄ ꯀ꯭ꯋꯦꯁꯆꯟ ꯑꯃꯨꯛ ꯑꯩꯈꯣꯏ ꯅꯩꯅꯁꯤ꯫ Question number 9, why did Banquo begin to hate Macbeth? ꯕꯦꯡꯀꯣ ꯀꯧꯕ ꯉꯁꯥꯏꯒꯤ ꯃꯦꯛꯕꯦꯠꯀꯤ ꯋꯥꯔꯤ ꯑꯁꯤꯗ ꯃꯍꯥꯛꯀꯤ ꯃꯔꯨꯞ ꯑꯃ ꯌꯥꯎꯔꯤ꯫ ꯍꯥꯏꯔꯤꯕ ꯃꯔꯨꯞ ꯑꯁꯤꯒ ꯃꯍꯥꯛꯀ ꯂꯥꯟꯐꯝ ꯀꯌꯥꯗ ꯆꯠꯃꯤꯟꯅꯗꯅ, ꯃꯄꯥꯡ ꯑꯣꯏꯃꯤꯟꯅꯗꯅ, ꯑꯃꯅ ꯑꯃꯒꯤ ꯃꯇꯦꯡ ꯑꯣꯏꯅꯗꯅ ꯂꯥꯛꯈꯤꯕ ꯑꯗꯨꯒꯨꯝꯕ ꯕꯦꯡꯀꯣ ꯑꯗꯨꯅ ꯀꯔꯤꯒꯤꯗꯃꯛꯇ ꯃꯦꯛꯕꯦꯠꯄꯨ ꯅꯨꯡꯁꯤꯔꯛꯇ꯭ꯔꯤꯕꯅꯣ? ꯀꯔꯤꯒꯤꯗꯃꯛꯇ ꯃꯥꯅ ꯃꯥꯕꯨ ꯑꯩꯈꯣꯏꯒꯤ ꯍꯩꯅꯤꯡꯗꯕ ꯑꯗꯒꯤ ꯃꯥꯅ ꯄꯥꯝꯗꯕ ꯐꯥꯎꯔꯤꯕ ꯀꯔꯤꯒꯤꯅꯣ ꯍꯥꯏꯕꯅꯤ ꯋꯥꯍꯪ ꯑꯁꯤꯒꯤ ꯄꯥꯎꯈꯨꯝꯗꯤ ꯑꯃꯨꯛ ꯑꯩꯈꯣꯏ ꯌꯦꯡꯃꯤꯟꯅꯁꯤ꯫ Banquo began to hate Macbeth because he knew that Macbeth was indeed the murderer of the old King Duncan, and he sought how he might make away with Banquo and his only son Fleance. ꯕꯦꯡꯀꯣꯅ ꯃꯦꯛꯕꯦꯠꯄꯨ ꯅꯨꯡꯁꯤꯔꯛꯇꯕꯒꯤ ꯃꯔꯝꯗꯤ ꯕꯦꯡꯀꯣ ꯃꯁꯥꯗꯤ ꯈꯪꯂꯝꯃꯦꯕ꯫ ꯀꯔꯤ ꯈꯪꯂꯝꯃꯤ? ꯃꯗꯨꯗꯤ ꯃꯦꯛꯕꯦꯠꯅ ꯃꯈꯣꯏꯒꯤ ꯅꯤꯡꯊꯧꯔꯦꯜ ꯗꯟꯀꯥꯟ ꯑꯗꯨꯕꯨ ꯍꯥꯠꯄꯅꯤ ꯍꯥꯏꯕꯁꯤ ꯃꯍꯥꯛꯅ ꯈꯪꯂꯝꯃꯦꯕ꯫ ꯑꯗꯨꯒꯨꯝꯕ ꯃꯍꯥꯛꯀꯤ ꯀꯔꯤꯒꯨꯝꯕ ꯑꯆꯥꯎ ꯑꯔꯝ ꯑꯃꯈꯛ ꯐꯪꯅꯅꯕꯒꯤꯗꯃꯛꯇ, ꯃꯥꯒꯤ ꯑꯔꯥꯟꯕ ꯑꯄꯥꯝꯕ ꯑꯃꯈꯛ ꯊꯨꯡꯅꯅꯕꯒꯤꯗꯃꯛꯇ ꯃꯍꯥꯛꯅ ꯑꯗꯨꯛ ꯃꯕꯨꯛ ꯃꯄꯥꯎ ꯐꯈ꯭ꯔꯕ ꯅꯤꯡꯊꯧ ꯑꯗꯨꯕꯨ ꯍꯥꯠꯄ ꯉꯝꯕꯗꯣ, ꯑꯗꯨꯒꯨꯝꯕ ꯃꯥꯒꯤ ꯃꯒꯨꯟ ꯐꯠꯇꯕ ꯑꯗꯨꯒꯨꯝꯕ ꯂꯤꯆꯠ ꯑꯗꯣ ꯃꯗꯨꯗ ꯕꯦꯡꯀꯣꯅ ꯅꯨꯡꯁꯤꯖꯕ ꯄꯣꯛꯂꯛꯑꯝꯕꯅꯦꯕ꯫ ꯑꯗꯨꯒ ꯂꯣꯏꯅꯅ, and he thought how he might make away with Banquo, ꯕꯦꯡꯀꯣꯕꯨꯁꯨ ꯃꯍꯥꯛꯀꯤ ꯃꯥꯌꯣꯛꯇ ꯂꯩꯔꯛꯂꯕꯅꯤꯅ ꯕꯦꯡꯀꯣꯕꯨꯁꯨ ꯃꯥꯅ ꯃꯇꯧ ꯀꯔꯝꯅ ꯍꯥꯠꯀꯗꯒꯦ, ꯂꯣꯏꯁꯤꯟꯒꯗꯒꯦ ꯍꯥꯏꯗꯅ ꯍꯣꯠꯅꯔꯛꯄꯒꯤꯗꯃꯛꯇꯅꯦꯕ ꯕꯦꯡꯀꯣꯅ ꯃꯦꯛꯕꯦꯠꯄꯨ ꯌꯥꯅꯤꯡꯂꯝꯗꯕꯒꯤ ꯃꯔꯝꯗꯤ꯫ ꯃꯈꯥ ꯇꯥꯔꯛꯄ ꯀ꯭ꯋꯦꯁꯆꯟ ꯑꯃꯨꯛ ꯑꯩꯈꯣꯏ ꯌꯦꯡꯃꯤꯟꯅꯁꯤ꯫ How did Macbeth feel when he learned that Flint had escaped? ꯃꯦꯛꯕꯦꯠꯅ ꯁꯣꯝꯗ ꯉꯁꯥꯏꯒꯤ ꯃꯍꯥꯛꯀꯤ ꯃꯔꯨꯞ ꯕꯦꯡꯀꯣ ꯑꯃꯗꯤ ꯃꯍꯥꯛꯀꯤ ꯃꯆꯥꯅꯤꯄꯥ ꯐ꯭ꯂꯤꯟꯁ ꯑꯗꯨꯕꯨ ꯍꯥꯠꯅꯅꯕ ꯍꯣꯠꯅꯔꯦ ꯍꯥꯏꯕꯗꯒꯤ ꯕꯦꯡꯀꯣꯅ ꯃꯦꯛꯕꯦꯠꯄꯨ ꯅꯨꯡꯁꯤꯗ꯭ꯔꯕꯅꯤ, ꯃꯈꯣꯏ ꯑꯅꯤ ꯌꯥꯅꯗ꯭ꯔꯕꯅꯤ꯫ ꯑꯗꯨꯕꯨ ꯉꯁꯥꯏꯒꯤ ꯁꯣꯝꯗꯗꯤ ꯃꯦꯛꯕꯦꯠꯅ ꯍꯥꯠꯅꯅꯕ ꯍꯣꯠꯅꯔꯤꯉꯩ, ꯉꯁꯥꯏꯒꯤ ꯕꯦꯡꯀꯣ ꯑꯃꯗꯤ ꯃꯄꯥ ꯃꯆꯥꯗꯨ ꯍꯥꯠꯅꯅꯕ ꯇꯧꯔꯛꯄ ꯂꯥꯂꯣꯡ, ꯉꯁꯥꯏꯒꯤ ꯁꯔꯣꯡ ꯃꯌꯥꯝꯗꯣ, ꯃꯗꯨꯗ ꯉꯁꯥꯏꯒꯤ ꯐ꯭ꯂꯤꯟꯁ ꯀꯧꯕ ꯃꯍꯥꯛꯀꯤ ꯃꯆꯥꯅꯤꯄꯥ, ꯕꯦꯡꯀꯣꯒꯤ ꯃꯆꯥꯅꯤꯄꯥ ꯑꯗꯨꯗꯤ ꯅꯥꯟꯊꯣꯛꯈꯤꯔꯝꯂꯦ꯫ ꯃꯗꯨꯒꯤ ꯅꯥꯟꯊꯣꯛꯈ꯭ꯔꯦ ꯍꯥꯏꯕ ꯄꯥꯎꯁꯤ ꯇꯥꯕ ꯃꯤꯀꯨꯞꯇ ꯃꯦꯛꯕꯦꯠꯇ ꯀꯔꯤ ꯐꯥꯎꯔꯝꯒꯦ ꯍꯥꯏꯕꯅꯤ ꯋꯥꯍꯪ ꯑꯁꯤꯒꯤ ꯑꯥꯔꯊꯗꯤ꯫ ꯄꯥꯎꯈꯨꯝ ꯑꯣꯏꯅ ꯑꯩꯈꯣꯏꯅ ꯌꯦꯡꯃꯤꯟꯅꯁꯤ꯫ When Macbeth learned that Flint had escaped, he despaired, and his old fears and doubts came back with greater force than ever. The weird sister's prophecy that Banquo would be no king himself, yet he should be the father of many kings, haunted him. ꯉꯁꯥꯏꯒꯤ ꯕꯦꯡꯀꯣꯅ ꯉꯁꯥꯏꯒꯤ ꯑꯩꯈꯣꯏꯒꯤ ꯃꯦꯛꯕꯦꯠ ꯅꯨꯡꯁꯤꯅꯗ꯭ꯔꯕ ꯃꯇꯨꯡꯗ ꯃꯦꯛꯕꯦꯠꯀꯤ ꯊꯧꯑꯣꯏꯟꯁꯤꯟꯗ ꯉꯁꯥꯏꯒꯤ ꯕꯦꯡꯀꯣ ꯑꯃꯗꯤ ꯃꯆꯥꯅꯤꯄꯥ ꯍꯥꯠꯅꯅꯕꯒꯤ ꯊꯧꯑꯣꯏꯟꯁꯤꯟ ꯄꯥꯡꯊꯣꯛꯈ꯭ꯔꯕꯅꯤ꯫ ꯄꯥꯡꯊꯣꯛꯈꯤꯕ ꯊꯧꯑꯣꯏꯟꯁꯤꯟ ꯑꯗꯨꯗ ꯉꯁꯥꯏꯒꯤ ꯕꯦꯡꯀꯣꯕꯨꯗꯤ ꯁꯤꯈ꯭ꯔꯒ ꯉꯁꯥꯏꯒꯤ ꯃꯍꯥꯛꯀꯤ ꯃꯆꯥꯅꯤꯄꯥ ꯐ꯭ꯂꯤꯟꯁꯇꯤ ꯅꯥꯟꯊꯣꯛꯈꯤꯔꯝꯃꯦ꯫ ꯍꯥꯏꯔꯤꯕ ꯄꯥꯎꯁꯤ ꯇꯥꯕ ꯃꯤꯀꯨꯞꯇ ꯃꯦꯛꯕꯦꯠꯅ ꯑꯗꯨꯛꯀꯤ ꯃꯇꯤꯛ ꯅꯤꯡꯕ ꯀꯥꯏꯔꯝꯃꯤ, ꯑꯗꯨꯛꯀꯤ ꯃꯇꯤꯛ ꯃꯥ ꯁꯥꯎꯔꯝꯃꯤ꯫ ꯀꯔꯤꯒꯤꯗꯃꯛꯇ ꯁꯥꯎꯔꯝꯂꯤꯕꯅꯣ ꯍꯥꯏꯔꯒꯗꯤ, ꯃꯇꯝ ꯑꯃꯗ ꯃꯈꯣꯏꯅ ꯊꯦꯡꯅꯈꯤꯕ ꯋꯤꯌꯔꯗ ꯁꯤꯁꯇꯔꯁꯅ ꯄꯤꯔꯛꯈꯤꯕ ꯂꯥꯏꯕꯥꯎ, ꯐꯥꯎꯔꯛꯈꯤꯕ ꯂꯥꯏꯕꯥꯎ ꯀꯔꯤ ꯍꯥꯏꯔꯛꯅ ꯐꯥꯎꯔꯛꯈꯤ? ꯃꯗꯨꯗꯤ ꯕꯦꯡꯀꯣ ꯃꯁꯥꯃꯛꯅꯗꯤ ꯅꯤꯡꯊꯧꯗꯤ ꯑꯣꯏꯔꯣꯏ, ꯑꯗꯨꯕꯨ ꯃꯍꯥꯛꯇꯤ ꯅꯤꯡꯊꯧ ꯀꯌꯥꯒꯤꯗꯤ ꯃꯄꯤ ꯃꯄꯥꯗꯤ ꯁꯣꯏꯗꯅ ꯑꯣꯏꯒꯅꯤ ꯍꯥꯏꯕ ꯋꯥꯍꯩ ꯑꯁꯦ ꯃꯍꯥꯛꯅ, ꯃꯦꯛꯕꯦꯠ ꯃꯁꯥꯅ ꯅꯤꯡꯁꯤꯡꯍꯧꯕꯅꯤꯅ, ꯃꯗꯨ ꯇꯥꯍꯧꯕꯅꯤꯅ, ꯈꯪꯍꯧꯕꯅꯤꯅ, ꯉꯁꯥꯏꯒꯤ ꯕꯦꯡꯀꯣꯒꯤ ꯃꯆꯥꯅꯤꯄꯥ ꯐ꯭ꯂꯤꯟꯁ ꯅꯥꯟꯊꯣꯛꯈ꯭ꯔꯦ ꯍꯥꯏꯕꯁꯤꯗ, ꯃꯗꯨꯅ ꯁꯣꯏꯗꯅꯃꯛꯀꯤ ꯃꯉꯣꯟꯗ, ꯃꯍꯥꯛꯀꯤ ꯃꯊꯛꯇ ꯀꯔꯤꯒꯨꯝꯕ ꯑꯃꯥꯡ ꯑꯇꯥ ꯊꯣꯛꯍꯜꯂꯛꯄ ꯌꯥꯏ ꯍꯥꯏꯕꯒꯤ ꯑꯀꯤꯕ ꯑꯗꯨꯅ ꯉꯁꯥꯏꯒꯤ ꯃꯥꯅ ꯑꯃꯨꯛꯀ ꯍꯦꯟꯅ ꯃꯥ ꯅꯤꯡꯕ ꯀꯥꯏꯕ, ꯁꯥꯎꯅꯤꯡꯕ ꯐꯥꯎꯔꯝꯂꯤꯕꯅꯤ ꯍꯥꯏꯕꯁꯤꯅ ꯄꯥꯎꯈꯨꯝ ꯑꯣꯏꯒꯗꯧꯔꯤꯕꯅꯤ꯫ ꯑꯩꯈꯣꯏ ꯀꯤꯋꯥꯔꯗꯁ ꯄꯤꯔꯤꯕꯁꯤꯁꯨ ꯑꯗꯨꯝ ꯑꯩꯈꯣꯏ ꯌꯦꯡꯃꯤꯟꯅꯁꯤ꯫ ꯄ꯭ꯔꯣꯐꯦꯁꯤ, ꯗꯦꯁꯄꯤꯌꯔ, ꯅꯤꯡꯕ ꯀꯥꯏꯕ ꯑꯃꯗꯤ ꯉꯁꯥꯏꯒꯤ ꯂꯥꯏꯕꯥꯎ ꯑꯗꯨꯅ ꯃꯔꯝ ꯑꯣꯏꯕꯗꯒꯤꯅꯤ ꯍꯥꯏꯕꯁꯤꯅꯤ ꯑꯩꯈꯣꯏꯅ ꯀ꯭ꯋꯦꯁꯆꯟ ꯅꯝꯕꯔ 10ꯒꯤ ꯄꯥꯎꯈꯨꯝꯁꯤ꯫ ꯃꯈꯥ ꯇꯥꯔꯛꯄ ꯀ꯭ꯋꯦꯁꯆꯟ ꯑꯩꯈꯣꯏ ꯑꯃꯨꯛ ꯌꯦꯡꯃꯤꯟꯅꯁꯤ꯫ Question number 11. Why did Macbeth decide to meet the Weird Sisters a second time? ꯀꯔꯤꯒꯤꯗꯃꯛꯇ ꯃꯦꯛꯕꯦꯠꯅ ꯑꯍꯥꯟꯕ ꯕꯦꯡꯀꯣꯒ ꯄꯨꯟꯅ ꯊꯦꯡꯅꯈ꯭ꯔꯕ ꯃꯇꯨꯡꯗ ꯑꯃꯨꯛꯀ ꯍꯟꯅ ꯋꯤꯌꯔꯗ ꯁꯤꯁꯇꯔꯁ, ꯉꯁꯥꯏꯒꯤ ꯑꯗꯨꯝꯕ ꯑꯩꯈꯣꯏꯒꯤ ꯄ꯭ꯔꯤꯊꯤꯕꯤꯒꯤ ꯂꯩꯃꯥꯏꯗ ꯂꯩꯕ ꯃꯤꯒ ꯃꯑꯣꯡ ꯃꯥꯟꯅꯗꯅ ꯑꯣꯏꯕ, ꯃꯥꯟꯅꯗꯕ ꯑꯣꯏꯕ ꯑꯗꯨꯝꯕ ꯑꯩꯈꯣꯏꯒꯤ ꯋꯤꯆ ꯑꯍꯨꯝ ꯑꯗꯣ ꯑꯃꯨꯛꯀ ꯍꯟꯅ ꯃꯥꯅ ꯎꯅꯅꯤꯡꯂꯝꯂꯤꯕ, ꯎꯅꯒꯦꯅ ꯃꯥꯅ ꯀꯔꯤꯒꯤꯗꯃꯛꯇ ꯐꯤꯔꯦꯞ ꯂꯧꯔꯝꯂꯤꯕꯅꯣ ꯍꯥꯏꯕꯅꯤ꯫ ꯋꯥꯍꯪ ꯑꯁꯤꯒꯤ ꯄꯥꯎꯈꯨꯝ ꯌꯦꯡꯃꯤꯟꯅꯁꯤ꯫ Macbeth decided to meet the Weird Sisters a second time because he determined that, come what might, he would go forward on his lonely way, destroying all who dared oppose him, and amongst others, he was beginning to doubt the loyalty of Macduff, the Thane of Fife. ꯃꯦꯛꯕꯦꯠꯅ ꯀꯔꯤꯒꯤꯗꯃꯛꯇ ꯋꯤꯌꯔꯗ ꯁꯤꯁꯇꯔꯁ ꯑꯗꯨꯕꯨ ꯑꯃꯨꯛꯀ ꯍꯟꯅ ꯎꯅꯅꯤꯡꯂꯝꯂꯤꯕꯅꯣ, ꯎꯅꯒꯦ ꯍꯥꯏꯅ ꯃꯥꯅ ꯐꯤꯔꯦꯞ ꯂꯧꯔꯝꯂꯤꯕꯅꯣ ꯍꯥꯏꯕꯒꯤ ꯃꯔꯝꯗꯤ, ꯃꯍꯥꯛꯁꯤ ꯅꯤꯡꯊꯧ ꯗꯟꯀꯥꯟ ꯍꯥꯠꯈ꯭ꯔꯕ ꯃꯇꯨꯡꯗ ꯃꯍꯥꯛ ꯅꯤꯡꯊꯧ ꯑꯣꯏꯈ꯭ꯔꯕꯅꯤ꯫ ꯃꯗꯨꯒꯤ ꯃꯇꯨꯡꯗ ꯃꯍꯥꯛꯅ ꯇꯧꯔꯛꯄ, ꯆꯠꯊꯔꯛꯄ ꯐꯠꯇꯕ ꯀꯌꯥ ꯑꯃ ꯂꯩꯈꯤꯕꯅ ꯃꯔꯝ ꯑꯣꯏꯗꯨꯅ ꯃꯍꯥꯛꯁꯦ ꯅꯥꯏꯇꯣꯝ ꯇꯥꯔꯛꯈ꯭ꯔꯕꯅꯤ꯫ ꯍꯥꯏꯔꯤꯕ ꯅꯥꯏꯇꯣꯝ ꯇꯥꯔꯛꯈꯤꯕꯁꯤꯗ ꯉꯁꯥꯏꯒꯤ ꯃꯥꯒꯤ ꯃꯥꯌꯣꯛꯇ ꯀꯅꯥ ꯀꯅꯥ ꯂꯩꯔꯤꯒꯦ ꯍꯥꯏꯕꯁꯤ ꯃꯥ ꯈꯪꯅꯤꯡꯉꯤ, ꯑꯗꯨꯒ ꯂꯣꯏꯅꯅ ꯂꯩꯔꯛꯈꯤꯕ ꯈꯨꯗꯤꯡꯃꯛ ꯂꯣꯏꯅꯃꯛ ꯃꯍꯥꯛꯅ ꯍꯥꯠꯇꯣꯛꯀꯅꯤ, ꯂꯣꯏꯁꯤꯟꯒꯅꯤ ꯍꯥꯏꯕꯁꯦ ꯃꯍꯥꯛ ꯆꯞ ꯌꯨꯡꯅ ꯂꯦꯞꯆꯔꯝꯃꯦ꯫ ꯃꯗꯨꯃꯛꯅ ꯉꯁꯥꯏ ꯃꯍꯥꯛꯅ ꯃꯍꯥꯛꯀꯤ ꯃꯥꯌꯣꯛꯇ ꯂꯩꯕ ꯀꯅꯥ ꯀꯅꯥꯅꯣ ꯍꯥꯏꯕꯁꯤ ꯈꯪꯗꯣꯛꯅꯕꯒꯤꯗꯃꯛꯇ ꯋꯤꯌꯔꯗ ꯁꯤꯁꯇꯔꯁ ꯑꯗꯣ ꯃꯗꯨ ꯎꯅꯒꯦ ꯍꯥꯏꯅ ꯃꯥꯅ ꯐꯤꯔꯦꯞ ꯂꯧꯕꯅꯦ꯫ ꯃꯍꯥꯛꯅ ꯆꯤꯡꯅꯔꯤꯕꯁꯤꯡꯒꯤ ꯃꯅꯨꯡꯗ ꯉꯁꯥꯏꯒꯤ ꯑꯗꯨꯒꯨꯝꯕ ꯐꯤꯐ ꯀꯧꯕ ꯈꯨꯜ ꯑꯗꯨꯒꯤ ꯅꯤꯡꯊꯧ ꯃꯦꯛꯗꯐ ꯑꯁꯤ ꯃꯁꯤ ꯃꯥꯅ ꯆꯤꯡꯅꯕꯅꯦ꯫ ꯑꯗꯨꯅꯗꯤ ꯀꯤꯋꯥꯔꯗꯁ ꯑꯩꯈꯣꯏꯅ ꯀꯔꯤ ꯎꯕ ꯐꯪꯉꯤ? ꯃꯦꯛꯗꯐ ꯂꯦꯐꯠ ꯑꯂꯣꯟ꯫ ꯃꯦꯛꯗꯐꯁꯤ ꯅꯥꯏꯇꯣꯝ ꯇꯥꯍꯧꯔꯕꯅꯤ, ꯃꯍꯥꯛꯀꯤ ꯃꯤꯆꯪ ꯁꯪꯒ ꯃꯥꯏ ꯃꯄꯥꯡ ꯃꯥꯕꯨ ꯌꯥꯕ ꯃꯤ ꯃꯁꯤꯡ ꯌꯥꯝꯁꯤꯜꯂꯛꯇ꯭ꯔꯕꯅꯤ꯫ ꯃꯦꯛꯗꯐ ꯕꯤꯀꯃꯤꯡ ꯑ ꯊ꯭ꯔꯦꯠ꯫ ꯃꯦꯛꯕꯦꯠꯄꯨ ꯉꯁꯥꯏꯒꯤ ꯆꯦꯂꯦꯟꯖ ꯇꯧꯕ ꯉꯝꯕ ꯅꯠꯇ꯭ꯔꯒ ꯃꯥꯒꯤ ꯃꯥꯌꯣꯛꯇ ꯂꯩꯕ ꯉꯝꯕꯁꯤ ꯃꯦꯛꯗꯐ ꯑꯣꯏꯕꯗꯨꯁꯨ ꯃꯥꯅ ꯑꯗꯨꯒꯤ ꯑꯀꯤꯕ ꯂꯩꯕꯒꯤꯅꯤ꯫ ꯃꯥꯅ ꯋꯤꯌꯔ ꯁꯤꯁꯇꯔꯁꯇ ꯇꯨꯡꯗ ꯀꯔꯤ ꯑꯣꯏꯔꯛꯀꯗꯒꯦ ꯍꯥꯏꯁꯦ ꯈꯪꯅꯤꯡꯃꯟꯕꯗꯒꯤ ꯃꯥꯅ ꯎꯅꯔꯨꯒꯦ ꯍꯥꯏꯅ ꯃꯥꯅ ꯐꯤꯔꯦꯞ ꯂꯧꯔꯝꯕꯅꯤ꯫ ꯍꯥꯏꯔꯤꯕ ꯄꯥꯎꯈꯨꯝ ꯑꯁꯤꯒꯤ ꯃꯈꯥ ꯇꯥꯔꯛꯄ ꯋꯥꯍꯪ ꯑꯩꯈꯣꯏ question number 12. When Macbeth met the Weird Sisters for the second time, what did the third figure tell him? ꯃꯦꯛꯕꯦꯠꯅ ꯍꯧꯖꯤꯛꯀꯤ ꯍꯥꯏꯔꯤꯕ ꯋꯤꯌꯔ ꯁꯤꯁꯇꯔꯁꯤꯡ ꯑꯗꯨ ꯑꯅꯤꯔꯛ ꯁꯨꯕ ꯑꯣꯏꯅ ꯎꯅꯔꯕ ꯃꯇꯨꯡꯗ ꯃꯈꯣꯏꯅ ꯀꯔꯤ ꯀꯔꯤ ꯍꯥꯏꯔꯛꯑꯝꯃꯤ ꯍꯥꯏꯕꯗꯨ ꯀ꯭ꯋꯦꯁꯆꯟ ꯑꯁꯤꯗꯗꯤ ꯁꯨꯞꯅꯒꯤ ꯑꯍꯨꯝꯁꯨꯕ ꯉꯁꯥꯏꯒꯤ ꯃꯥꯅ ꯁꯛꯇꯝ ꯑꯃꯈꯛꯅ ꯊꯣꯔꯛꯂꯒ, ꯁꯛꯇꯝ ꯀꯌꯥꯅ ꯊꯣꯔꯛꯂꯒ ꯉꯁꯥꯏꯒꯤ ꯂꯥꯏꯕꯥꯎ ꯀꯌꯥ ꯑꯃ ꯐꯥꯎꯔꯛꯀꯗꯕꯅꯤ꯫ ꯑꯗꯨꯕꯨ ꯋꯥꯍꯪ ꯑꯁꯤꯗꯗꯤ ꯑꯍꯨꯝꯁꯨꯕ ꯁꯛꯇꯝꯅ ꯀꯔꯤ ꯂꯥꯏꯕꯥꯎ ꯐꯥꯎꯔꯛꯀꯦ ꯍꯥꯏꯕꯁꯤꯅꯤ ꯋꯥꯍꯪ ꯑꯁꯤ꯫ ꯋꯥꯍꯪ ꯑꯁꯤ ꯄꯥꯎꯈꯨꯝ ꯑꯩꯈꯣꯏ ꯌꯦꯡꯃꯤꯟꯅꯁꯤ꯫ The third figure told Macbeth to be lion-mettled, proud, and to take no care who chafed, fretted, or where conspirers were. It further told that he should never be vanquished until great Birnam Wood should come to high Dunsinane Hill against him. ꯉꯁꯥꯏꯒꯤ ꯑꯍꯨꯝꯁꯨꯕ ꯑꯩꯈꯣꯏꯒꯤ ꯋꯤꯌꯔ ꯁꯤꯁꯇꯔꯁꯅ ꯄꯨꯊꯣꯔꯛꯄ ꯉꯁꯥꯏꯒꯤ ꯁꯛꯇꯝꯁꯤꯡ ꯑꯗꯨꯗꯒꯤ ꯑꯍꯨꯝꯁꯨꯕ ꯁꯛꯇꯝ ꯑꯃꯈꯛꯅ ꯃꯦꯛꯕꯦꯠꯇ ꯀꯔꯤ ꯍꯥꯏꯔꯝꯒꯦ ꯍꯥꯏꯕꯅꯤ꯫ ꯍꯥꯏꯔꯝꯒꯦ ꯍꯥꯏꯕꯁꯤꯗ ꯉꯁꯥꯏꯒꯤ ꯍꯧꯖꯤꯛꯀꯤ ꯑꯍꯨꯝꯁꯨꯕ ꯁꯛꯇꯝꯁꯤꯅ ꯀꯔꯤ ꯍꯥꯏꯔꯝꯃꯤ? ꯃꯗꯨꯗꯤ, "ꯃꯦꯛꯕꯦꯠ, ꯅꯪꯗꯤ ꯅꯥꯄꯜ ꯇꯧꯅ ꯅꯈꯧ ꯄꯣꯡꯅ ꯂꯩꯌꯨ, ꯅꯪ ꯀꯅꯥꯕꯨꯁꯨ ꯃꯋꯥ ꯂꯧꯔꯨꯅꯨ, ꯅꯪꯒꯤ ꯅꯇꯨꯡꯗ ꯉꯥꯡꯅꯕ, ꯅꯪꯒꯤ ꯅꯇꯨꯡꯗ ꯂꯧꯇꯨꯅꯕ ꯀꯔꯤꯝꯇ, ꯃꯈꯣꯏꯅ ꯀꯔꯤ ꯇꯧꯔꯤ, ꯀꯗꯥꯏꯗ ꯀꯔꯤ ꯁꯤꯜ ꯂꯥꯡꯏ, ꯅꯪ ꯅꯋꯥ ꯂꯧꯔꯨꯅꯨ" ꯍꯥꯏꯗꯅ ꯃꯉꯣꯟꯗ ꯍꯥꯏꯕꯤꯔꯝꯃꯦꯕ ꯍꯧꯖꯤꯛꯀꯤ ꯑꯍꯨꯝꯁꯨꯕ ꯁꯛꯇꯝ ꯑꯗꯨꯅ꯫ ꯃꯈꯥ ꯇꯥꯅ ꯑꯍꯨꯝꯁꯨꯕ ꯁꯛꯇꯝ ꯑꯗꯨꯅ ꯀꯔꯤ ꯍꯥꯏ? ꯃꯗꯨꯗꯤ, "ꯃꯦꯛꯕꯦꯠ, ꯅꯍꯥꯛꯇꯤ ꯑꯗꯨꯝꯕ ꯅꯍꯥꯛꯀꯤ ꯀꯣꯅꯨꯡ ꯑꯁꯤꯕꯨ ꯀꯣꯏꯁꯤꯟꯗꯨꯅ ꯂꯩꯔꯤꯕ ꯎꯃꯪ, ꯕꯤꯔꯅꯥꯝ ꯎꯃꯪ ꯑꯁꯤꯅ ꯉꯁꯥꯏꯒꯤ ꯅꯍꯥꯛꯀꯤ ꯀꯣꯅꯨꯡ ꯑꯣꯏꯅ ꯂꯩꯔꯤꯕ ꯆꯤꯡꯗꯣꯜ ꯑꯁꯦ ꯃꯁꯤ ꯇꯝꯅ ꯂꯥꯛꯇ꯭ꯔꯤ ꯃꯈꯩꯗꯤ ꯅꯪꯒꯤ ꯂꯩꯈꯥ ꯇꯥꯕ ꯍꯥꯏꯕꯁꯦ ꯁꯨꯡꯑꯣꯏ ꯑꯣꯏꯊꯣꯛꯂꯣꯏ" ꯍꯥꯏꯕꯁꯤꯃꯁꯨ ꯍꯥꯏꯕꯤꯔꯛꯂꯝꯃꯤ꯫ ꯑꯁꯨꯝꯅ ꯉꯁꯥꯏꯒꯤ ꯃꯦꯛꯕꯦꯠꯅ ꯋꯤꯌꯔ ꯁꯤꯁꯇꯔꯁ ꯑꯅꯤꯔꯛꯁꯨꯕ ꯑꯣꯏꯅ ꯊꯦꯡꯅꯕ ꯃꯤꯀꯨꯞꯇꯨꯗ ꯑꯍꯨꯝꯁꯨꯕ ꯁꯛꯇꯝ ꯑꯗꯨꯅ ꯍꯥꯏꯔꯤꯕ ꯋꯥꯍꯩꯁꯤꯡ ꯑꯁꯤ ꯍꯥꯏꯔꯝꯕꯅꯤ꯫ ꯀꯤꯋꯥꯔꯗꯁꯇ ꯑꯩꯈꯣꯏ ꯌꯦꯡꯃꯤꯟꯅꯁꯤ꯫ Macbeth to take no care until Great Birnam Wood moves. ꯉꯁꯥꯏꯒꯤ ꯃꯦꯛꯕꯦꯠꯅ ꯀꯅꯥꯕꯨꯁꯨ ꯃꯋꯥ ꯂꯧꯗꯅꯅꯕ ꯑꯃꯗꯤ ꯉꯁꯥꯏꯒꯤ ꯎꯃꯪ ꯑꯗꯨꯅ ꯂꯦꯡꯂꯛꯇ꯭ꯔꯤ ꯐꯥꯎꯕꯗꯤ ꯍꯥꯏꯕꯁꯤ ꯉꯁꯥꯏꯒꯤ ꯑꯍꯨꯝꯁꯨꯕ ꯁꯛꯇꯝ ꯑꯗꯨꯅ ꯍꯥꯏꯔꯝꯕꯅꯤ꯫ ꯑꯩꯈꯣꯏ ꯃꯈꯥ ꯇꯥꯕ ꯋꯥꯍꯪ ꯑꯃꯨꯛ ꯌꯦꯡꯃꯤꯟꯅꯁꯤ꯫ ꯃꯈꯥ ꯇꯥꯕ ꯋꯥꯍꯪ, question number 13. What did Macbeth do when he heard that Macduff had fled to England? ꯑꯗꯨꯒꯨꯝꯕ ꯃꯍꯥꯛꯅ ꯍꯥꯟꯅꯗꯒꯤ ꯆꯤꯡꯅꯗꯨꯅ ꯂꯩꯔꯕ, ꯃꯦꯛꯕꯦꯠꯅ ꯆꯤꯡꯅꯗꯨꯅ ꯂꯩꯔꯕ ꯃꯦꯛꯗꯐ ꯍꯥꯏꯔꯤꯕ ꯃꯤꯁꯛ ꯑꯗꯨꯅ ꯃꯍꯥꯛꯄꯨ ꯊꯥꯗꯣꯛꯂꯝꯂꯒ ꯏꯪꯂꯦꯟ ꯇꯝꯅ ꯆꯦꯟꯈ꯭ꯔꯦ ꯍꯥꯏꯕ ꯄꯥꯎꯁꯤ ꯇꯥꯕ ꯃꯤꯀꯨꯞꯇ ꯃꯍꯥꯛ ꯀꯔꯤ ꯇꯧꯔꯝꯒꯦ ꯍꯥꯏꯕꯅꯤ꯫ When Macbeth heard that Macduff had fled to England, his rage was unbounded. Forthwith, he sent men to seize upon Macduff's castle and to kill all within, his wife, his children, every living soul. ꯑꯗꯨꯝꯅ ꯉꯁꯥꯏꯒꯤ ꯃꯦꯛꯕꯦꯠꯄꯨ ꯊꯥꯗꯣꯛꯂꯝꯂꯒ ꯃꯦꯛꯗꯐꯅ ꯏꯪꯂꯦꯟ ꯇꯝꯅ ꯉꯁꯥꯏꯒꯤ ꯆꯦꯟꯈ꯭ꯔꯦ ꯍꯥꯏꯕ ꯄꯥꯎꯁꯤ ꯇꯥꯕꯗ ꯃꯦꯛꯕꯦꯠꯅ ꯃꯍꯥꯛꯀꯤ ꯑꯁꯥꯎꯕꯁꯦ ꯃꯄꯥꯟ ꯅꯥꯏꯗꯈꯩ ꯑꯗꯨꯛꯀꯤ ꯃꯇꯤꯛ ꯁꯥꯎꯔꯝꯃꯤ꯫ ꯑꯗꯨꯃꯛꯅ ꯉꯁꯥꯏꯒꯤ ꯃꯍꯥꯛꯅ ꯃꯍꯥꯛꯀꯤ ꯂꯥꯟꯃꯤ ꯈꯣꯡꯕꯨꯁꯤꯡꯗ, ꯉꯁꯥꯏ ꯈꯣꯡꯃꯤꯁꯤꯡꯗ ꯃꯍꯥꯛꯅ ꯌꯥꯊꯪ ꯇꯧꯊꯔꯝꯃꯤ ꯃꯗꯨꯗꯤ ꯃꯦꯛꯗꯐꯀꯤ ꯂꯩꯔꯝꯂꯤꯕ ꯃꯔꯟ ꯃꯊꯨꯝ ꯂꯣꯏꯅꯃꯛ ꯐꯥꯖꯤꯟꯒꯗꯕꯅꯤ, ꯑꯗꯨꯒ ꯃꯍꯥꯛꯀꯤ ꯏꯃꯨꯡ ꯑꯗꯨꯗ, ꯌꯨꯝ ꯑꯗꯨꯗ ꯂꯩꯔꯝꯂꯤꯕ ꯃꯍꯥꯛꯀꯤ ꯅꯨꯄꯤ ꯑꯉꯥꯡ ꯑꯃꯗꯤ ꯊꯋꯥꯏ ꯄꯥꯟꯕ ꯖꯤꯕ ꯈꯨꯗꯤꯡꯃꯛ ꯍꯥꯠꯇꯣꯛꯀꯗꯕꯅꯤ ꯍꯥꯏꯕꯁꯤꯃꯁꯨ ꯃꯍꯥꯛꯅ ꯂꯥꯎꯊꯣꯛꯑꯝꯃꯦ꯫ ꯑꯗꯨꯅꯗꯤ ꯀꯤꯋꯥꯔꯗꯁꯇ ꯑꯩꯈꯣꯏꯅ ꯀꯔꯤ ꯎꯕ ꯐꯪꯉꯤ? ꯃꯦꯛꯕꯦꯠ ꯐ꯭ꯌꯨꯔꯤꯌꯁ, ꯃꯦꯛꯕꯦꯠ ꯑꯗꯨꯛꯀꯤ ꯃꯇꯤꯛ ꯁꯥꯎꯔꯝꯃꯤ꯫ ꯃꯦꯛꯕꯦꯠꯅ ꯁꯥꯎꯔꯤꯁꯤ ꯀꯔꯤꯒꯤꯗꯃꯛꯇꯅꯣ? ꯃꯦꯛꯗꯐꯅ ꯏꯪꯂꯦꯟ ꯆꯦꯟꯈꯤꯕꯒꯤꯅꯤ, ꯃꯍꯥꯛꯀꯤ ꯃꯐꯝꯗ ꯃꯥꯕꯨ ꯈꯜꯂꯗꯕꯒꯤ, ꯃꯍꯥꯛꯄꯨ ꯅꯤꯡꯉꯗꯕꯒꯤꯅꯤ꯫ ꯑꯗꯨꯒ ꯔꯨꯏꯟ ꯑꯣꯐ ꯃꯦꯛꯗꯐꯁ ꯐꯦꯃꯤꯂꯤ, ꯑꯗꯨꯒꯤ ꯃꯈꯥ ꯇꯥꯔꯛꯄ ꯑꯣꯏꯅ ꯃꯍꯥꯛꯀꯤ ꯑꯁꯥꯎꯕꯗꯨꯒꯤ ꯃꯩꯁꯥꯗꯨ ꯀꯅꯥꯗ ꯂꯥꯡꯍꯜꯂꯤ? ꯃꯦꯛꯗꯐꯀꯤ ꯏꯃꯨꯡ ꯃꯅꯨꯡꯗꯨꯗ ꯂꯣꯏꯅꯃꯛ ꯂꯩꯈꯥ ꯇꯥꯍꯟꯅꯅꯕ ꯑꯗꯨꯒꯨꯝꯕ ꯑꯃꯈꯛ ꯑꯣꯏꯔꯛꯈꯤ꯫ ꯑꯩꯈꯣꯏ ꯃꯈꯥ ꯇꯥꯔꯛꯄ ꯋꯥꯍꯪ ꯑꯃꯨꯛ ꯌꯦꯡꯃꯤꯟꯅꯁꯤ꯫ Why did Macbeth feel that no one could conquer him? ꯑꯗꯨꯒꯨꯝꯅ ꯉꯁꯥꯏꯒꯤ ꯃꯍꯥꯛꯀꯤ ꯃꯄꯥꯡ ꯑꯣꯏꯔꯝꯕ, ꯃꯍꯥꯛꯀꯤ ꯃꯤꯆꯪ ꯑꯣꯏꯔꯝꯕ ꯀꯌꯥ ꯀꯌꯥꯅ ꯃꯍꯥꯛꯄꯨ ꯊꯥꯗꯣꯛ ꯊꯥꯗꯣꯛꯇꯨꯅ ꯃꯍꯥꯛꯀꯤ ꯃꯥꯌꯣꯛꯇ ꯂꯥꯂꯣꯡ ꯀꯌꯥ ꯑꯗꯒꯤ ꯂꯥꯟ ꯇꯧꯔꯛꯅꯅꯕ ꯆꯠꯊꯔꯛꯈ꯭ꯔꯕ ꯃꯇꯨꯡꯗꯁꯨ, ꯀꯔꯤꯒꯤꯗꯃꯛꯇ ꯃꯦꯛꯕꯦꯠ ꯃꯍꯥꯛꯅꯗꯤ ꯃꯍꯥꯛꯁꯦ ꯀꯅꯥꯅꯁꯨ ꯃꯥꯏꯊꯤꯕ ꯄꯤꯕ ꯉꯝꯂꯣꯏꯗꯕꯅꯤꯅ ꯃꯥꯅ ꯀꯔꯤꯒꯤꯗꯃꯛꯇ ꯐꯥꯎꯔꯝꯂꯤꯕꯅꯣ, ꯈꯜꯂꯝꯂꯤꯕꯅꯣ ꯍꯥꯏꯕꯅ? Macbeth felt that no one could conquer him because the Weird Sisters told him that none of women born could harm him, and he should never be vanquished until great Birnam Wood should come to high Dunsinane Hill against him. He believed it would be impossible to take place. ꯃꯦꯛꯕꯦꯠꯅ ꯃꯍꯥꯛꯄꯨ ꯀꯅꯥꯅꯁꯨ ꯃꯥꯏꯊꯤꯕ ꯄꯤꯕ ꯉꯝꯂꯣꯏꯅ ꯈꯜꯂꯝꯕꯒꯤ ꯃꯔꯝꯗꯤ, ꯃꯄꯨꯡ ꯑꯣꯏꯕ ꯃꯔꯝꯗꯤ, ꯋꯤꯌꯔ ꯁꯤꯁꯇꯔꯁꯀꯤ ꯂꯥꯏꯕꯥꯎ ꯑꯗꯨꯗ ꯉꯁꯥꯏꯒꯤ ꯅꯍꯥꯛꯇꯤ ꯃꯃꯥ ꯑꯣꯏꯕꯤ ꯀꯅꯥ, ꯃꯃꯥ ꯑꯣꯏꯕꯤꯁꯤꯡ, ꯃꯃꯥ ꯑꯣꯏꯕꯤ ꯑꯃꯠꯇꯅ ꯄꯣꯛꯄ, ꯉꯁꯥꯏ ꯅꯤꯌꯣꯝ ꯆꯨꯝꯅ ꯄꯣꯛꯄ ꯃꯆꯥ ꯑꯃꯠꯇꯅ, ꯃꯃꯥ ꯑꯣꯏꯕꯤꯅ ꯄꯣꯛꯄ ꯃꯆꯥ ꯑꯃꯠꯇꯅ ꯅꯍꯥꯛꯇꯤ ꯃꯥꯡ ꯇꯥꯛꯄ ꯁꯨꯡꯑꯣꯏ ꯑꯣꯏꯊꯣꯛꯂꯣꯏ꯫ ꯑꯗꯨꯒ ꯅꯪꯒꯤ ꯂꯩꯈꯥ ꯇꯥꯕ ꯍꯥꯏꯕꯁꯤꯗꯤ ꯑꯗꯨꯝꯕ ꯉꯁꯥꯏꯒꯤ ꯕꯤꯔꯅꯥꯝꯒꯤ ꯎꯃꯪꯅ ꯅꯍꯥꯛꯀꯤ ꯀꯣꯅꯨꯡ ꯂꯩꯔꯤꯕ ꯗꯨꯟꯁꯤꯅꯥꯜ ꯆꯤꯡꯗꯣꯜ ꯑꯗꯣ ꯑꯗꯨ ꯇꯝꯅ ꯂꯥꯛꯇ꯭ꯔꯤ ꯃꯈꯩꯗꯤ ꯅꯍꯥꯛ ꯂꯩꯈꯥ ꯇꯥꯔꯣꯏ, ꯅꯪ ꯃꯥꯏꯊꯤꯔꯣꯏ ꯍꯥꯏꯕꯁꯤ ꯉꯁꯤꯒꯤ ꯂꯥꯏꯕꯥꯎ ꯑꯁꯤꯗ ꯉꯁꯥꯏꯒꯤ ꯃꯦꯛꯕꯦꯠꯅ ꯃꯍꯥꯛꯄꯨ ꯀꯅꯥꯅꯁꯨ ꯃꯥꯏꯊꯤꯕ ꯄꯤꯕ ꯉꯝꯂꯣꯏ ꯍꯥꯏꯅ ꯃꯥꯅ ꯈꯟꯖꯔꯨꯕꯅꯤ ꯑꯁꯤꯅꯤ꯫ He believed, ꯃꯍꯥꯛꯅ ꯊꯥꯖꯔꯝꯃꯤ, it would be impossible to take place, ꯑꯗꯨꯒꯨꯝꯅ ꯊꯣꯛꯂꯛꯀꯅꯤ ꯍꯥꯏꯕꯁꯦ ꯃꯍꯥꯛꯅ ꯁꯨꯡꯊꯥ ꯊꯥꯖꯔꯨꯗꯦꯕ, ꯑꯗꯨꯒꯨꯝꯕ ꯑꯣꯏꯊꯣꯛꯇꯕ ꯑꯃꯅꯤꯅ ꯃꯥꯅ ꯈꯜꯂꯨꯏꯕ꯫ ꯑꯗꯨꯅꯗꯤ ꯀꯤꯋꯥꯔꯗꯁꯇ ꯑꯩꯈꯣꯏ ꯀꯔꯤ ꯎꯕ ꯐꯪꯉꯤ? Weird Sisters' prophecy, false belief. ꯃꯍꯥꯛꯅ ꯉꯁꯥꯏꯒꯤ ꯑꯗꯨꯝꯕ ꯋꯤꯌꯔ ꯁꯤꯁꯇꯔꯁꯅ ꯄꯤꯔꯛꯄ ꯂꯥꯏꯕꯥꯎꯁꯤꯡ ꯑꯗꯨꯗ ꯃꯥꯅ ꯑꯔꯥꯟꯕ ꯃꯑꯣꯡꯗ ꯃꯥꯅ ꯊꯥꯖꯔꯨꯕ ꯑꯗꯨꯒꯨꯝꯕ ꯃꯥꯒꯤ ꯋꯥꯈꯜꯂꯣꯟ ꯑꯗꯣ ꯑꯗꯨꯅꯦꯕ ꯉꯁꯥꯏꯒꯤ ꯋꯥꯍꯪ ꯑꯁꯤꯒꯤ ꯄꯥꯎꯈꯨꯝꯗ ꯑꯩꯈꯣꯏꯅ ꯎꯕ ꯐꯪꯒꯗꯧꯔꯤꯁꯦ꯫ ꯃꯈꯥ ꯇꯥꯔꯛꯄ ꯋꯥꯍꯪ ꯑꯩꯈꯣꯏ ꯑꯃꯨꯛ ꯌꯦꯡꯃꯤꯟꯅꯁꯤ꯫ Question number 15. How did Birnam Wood move to Dunsinane? ꯑꯗꯨꯒꯨꯝꯕ ꯎꯃꯪ ꯉꯁꯥꯏꯒꯤ ꯃꯗꯨꯅ ꯂꯦꯡꯉꯛꯑꯕꯗꯤ ꯃꯦꯛꯕꯦꯠ ꯅꯍꯥꯛꯀꯤ ꯂꯩꯈꯥ ꯇꯥꯒꯅꯤ ꯍꯥꯏꯔꯤꯕ ꯎꯃꯪ ꯑꯗꯣ ꯃꯇꯧ ꯀꯔꯝꯅ ꯗꯨꯟꯁꯤꯅꯦꯟ, ꯍꯥꯏꯕꯗꯤ ꯉꯁꯥꯏꯒꯤ ꯃꯦꯛꯕꯦꯠꯀꯤ ꯀꯣꯅꯨꯡ ꯂꯩꯔꯤꯕ ꯆꯤꯡꯗꯣꯜ ꯑꯗꯨ ꯇꯝꯅ ꯀꯔꯝꯅ ꯂꯥꯛꯈꯤꯕꯒꯦ ꯍꯥꯏꯕꯅꯤ ꯋꯥꯍꯪ ꯑꯁꯤ꯫ ꯋꯥꯍꯪ ꯑꯁꯤꯒꯤ ꯄꯥꯎꯈꯨꯝ ꯌꯦꯡꯃꯤꯟꯅꯁꯤ꯫ When Malcolm's army reached Birnam Wood, he commanded every soldier to cut off a leafy bough and carry it with him. And so, with the boughs in their hands, They moved to Dunsinane. Thus Birnam Wood moved to Dunsinane. ꯑꯗꯨꯝꯕ ꯕꯤꯔꯅꯥꯝ ꯎꯃꯪ ꯑꯗꯣ ꯃꯇꯧ ꯀꯔꯝꯅ ꯂꯦꯡꯉꯛꯈꯤꯕꯒꯦ ꯍꯥꯏꯕꯁꯤꯒꯤ ꯄꯥꯎꯈꯨꯝꯗ ꯉꯁꯥꯏꯒꯤ ꯑꯩꯈꯣꯏꯅ ꯋꯥꯔꯤꯁꯤ ꯑꯩꯈꯣꯏꯅ ꯁ꯭ꯀꯨꯜ ꯑꯃꯗꯤ ꯉꯁꯥꯏꯒꯤ ꯇ꯭ꯌꯨꯁꯟ ꯁꯦꯟꯇꯔ ꯀꯌꯥꯗ ꯇꯝꯂꯝꯂꯅꯤ ꯍꯥꯏꯅ ꯑꯩꯈꯣꯏꯅ ꯊꯥꯖꯕꯒꯤ ꯃꯇꯨꯡ ꯏꯟꯅ ꯑꯩꯈꯣꯏ ꯋꯥꯍꯪ ꯄꯥꯎꯈꯨꯝꯁꯤ ꯅꯩꯅꯕꯅꯤ꯫ ꯃꯄꯨꯡ ꯑꯣꯏꯕ ꯉꯁꯥꯏꯒꯤ ꯃꯦꯛꯕꯦꯠꯅ ꯍꯥꯠꯈꯤꯕ ꯅꯤꯡꯊꯧꯔꯦꯜ ꯑꯩꯈꯣꯏꯒꯤ ꯗꯟꯀꯥꯟ ꯍꯥꯏꯔꯤꯁꯤꯒꯤ ꯃꯆꯥꯅꯤꯄꯥ ꯑꯍꯜ ꯃꯥꯜꯀꯣꯝ ꯍꯥꯏꯔꯤꯕꯁꯤꯅ ꯉꯁꯥꯏꯒꯤ ꯃꯍꯥꯛꯀꯤ ꯃꯄꯥꯒꯤ ꯂꯃꯟ ꯈꯨꯝꯕ ꯑꯣꯏꯅ ꯑꯃꯗꯤ ꯃꯍꯥꯛꯀꯤ ꯐꯪꯐꯝ ꯊꯣꯛꯄ ꯅꯤꯡꯊꯧꯒꯤ ꯈꯨꯕꯝ ꯑꯗꯨ ꯍꯟꯖꯤꯟꯅꯅꯕꯒꯤꯗꯃꯛꯇ ꯃꯍꯥꯛꯅ ꯁꯣꯝꯗ ꯑꯗꯨꯒꯨꯝꯕ ꯑꯩꯈꯣꯏꯒꯤ ꯑꯇꯣꯞꯄ ꯉꯁꯥꯏꯒꯤ ꯃꯐꯝ ꯑꯃꯗ ꯃꯥꯅ ꯆꯪꯖꯐꯝ ꯂꯧꯔꯒ ꯉꯁꯥꯏꯒꯤ ꯃꯥꯅ ꯑꯩꯈꯣꯏꯒꯤ ꯃꯍꯥꯛꯀꯤ ꯃꯄꯥ ꯍꯥꯠꯈꯤꯕ ꯃꯦꯛꯕꯦꯠꯀꯤ ꯃꯊꯛꯇ ꯂꯃꯟ ꯈꯨꯝꯅꯅꯕꯒꯤ ꯂꯥꯟꯖꯪ ꯆꯪꯁꯤꯜꯂꯛꯄ ꯃꯇꯝꯗ ꯍꯥꯏꯔꯤꯕ ꯎꯃꯪ ꯑꯁꯦ ꯌꯧꯁꯤꯜꯂꯛꯄ ꯃꯤꯀꯨꯞꯇ ꯃꯍꯥꯛꯀꯤ ꯂꯥꯟꯃꯤ ꯈꯨꯗꯤꯡꯃꯛꯇ ꯃꯍꯥꯛꯅ ꯍꯥꯏꯔꯝꯃꯤ ꯃꯗꯨꯗꯤ ꯅꯈꯣꯏꯅ ꯉꯁꯥꯏꯒꯤ ꯎꯃꯪ ꯑꯁꯤꯗꯒꯤ ꯑꯆꯧ ꯑꯆꯧꯕ ꯑꯩꯈꯣꯏꯒꯤ ꯎꯁꯥ ꯕꯥꯎ ꯑꯗꯤ ꯕ꯭ꯔꯥꯟꯁꯀ ꯕꯥꯎꯒ ꯈꯦꯠꯅꯕꯁꯤꯅ ꯕ꯭ꯔꯥꯟꯁꯇ ꯑꯆꯧꯕ ꯑꯗꯨꯕꯨ ꯑꯩꯈꯣꯏꯅ ꯕꯥꯎ ꯍꯥꯏꯅ ꯈꯪꯅꯩ꯫ ꯂꯤꯐꯤ ꯕꯥꯎ ꯍꯥꯏꯔꯒꯗꯤ ꯎꯅꯥ ꯋꯥꯅꯥ ꯌꯥꯝ ꯃꯁꯥ ꯃꯔꯦꯡ ꯌꯥꯎꯕ ꯑꯗꯨꯝꯕ ꯃꯁꯥ ꯑꯆꯧꯕ ꯑꯃꯃꯝ ꯌꯥꯜꯂꯒ ꯅꯈꯣꯏꯒꯤ ꯅꯁꯥꯗꯨ ꯈꯟꯖꯤꯟꯅꯅꯕ ꯍꯥꯏꯗꯅ ꯃꯥꯅ ꯌꯥꯊꯪ ꯇꯧꯊꯔꯝꯃꯦꯕ ꯍꯧꯖꯤꯛꯀꯤ ꯃꯥꯜꯀꯣꯝꯅ꯫ ꯑꯗꯨꯒꯨꯝꯅ ꯉꯁꯥꯏꯒꯤ ꯃꯍꯥꯛꯀꯤ ꯂꯥꯟꯃꯤꯁꯤꯡ ꯑꯗꯨꯅ ꯃꯈꯨꯠ ꯃꯈꯨꯠꯇ ꯎꯁꯥ ꯑꯆꯧ ꯑꯆꯧꯕꯗꯨ ꯂꯣꯏꯅꯔꯒ ꯉꯁꯥꯏꯒꯤ ꯗꯨꯟꯁꯤꯅꯦꯟ ꯇꯝꯅ ꯂꯥꯛꯑꯝꯕꯅꯦꯕ꯫ ꯑꯗꯨꯒꯨꯝꯅ ꯉꯁꯥꯏꯒꯤ ꯂꯥꯛꯄ ꯃꯤꯀꯨꯞꯇꯨꯗ ꯇꯥꯝꯅ ꯂꯥꯞꯅ ꯎꯕ ꯃꯤꯀꯨꯞꯇꯗꯤ, ꯎꯕ ꯃꯇꯝꯗꯗꯤ ꯉꯁꯥꯏꯒꯤ ꯎꯃꯪ ꯑꯗꯣ ꯂꯦꯡꯉꯛꯄꯒ ꯆꯞ ꯃꯥꯟꯅꯕ ꯑꯣꯏꯔꯝꯃꯤ ꯍꯥꯏꯕꯅꯦꯕ꯫ ꯑꯗꯨꯅꯗꯤ ꯀꯤꯋꯥꯔꯗꯁ ꯑꯩꯈꯣꯏꯅ ꯎꯕ ꯐꯪꯉꯤ, Malcolm's army moving with boughs in hands꯫ ꯃꯥꯜꯀꯣꯝꯅ ꯂꯥꯜ ꯍꯧꯔꯛꯄꯗ ꯂꯣꯏꯅꯔꯛꯈꯤꯕ ꯂꯥꯟꯃꯤꯁꯤꯡ ꯑꯗꯨꯒꯤ ꯃꯈꯨꯠ ꯃꯈꯨꯠꯇ ꯄꯥꯏꯔꯛꯈꯤꯕ ꯎꯁꯥ ꯑꯆꯧ ꯑꯆꯧꯕꯁꯤꯡ ꯑꯗꯨꯅ ꯃꯔꯝ ꯑꯣꯏꯔꯒ ꯉꯁꯥꯏꯒꯤ ꯎꯃꯪ ꯑꯗꯣ ꯗꯨꯟꯁꯤꯅꯥꯟ ꯇꯝꯅ ꯂꯥꯛꯄ ꯃꯥꯟꯈꯤꯕꯅꯦ꯫ ꯑꯗꯨꯝꯅ ꯉꯁꯥꯏꯒꯤ ꯉꯁꯤꯒꯤ ꯑꯣꯏꯅ ꯑꯩꯈꯣꯏ ꯑꯔꯣꯏꯕ question number 16, "Your charm is useless," retorted Macduff. Why did Macduff say so to Macbeth? ꯃꯦꯛꯗꯐꯅ ꯉꯁꯥꯏꯒꯤ ꯃꯦꯛꯕꯦꯠꯇ ꯀꯔꯤꯒꯨꯝꯕ ꯈꯔ ꯃꯈꯣꯏ ꯑꯅꯤ ꯃꯥꯌꯣꯛꯅꯔꯛꯄ, ꯂꯥꯟ ꯑꯁꯤꯒꯤ ꯃꯈꯥ ꯇꯥꯔꯛꯄꯗ ꯉꯁꯥꯏꯒꯤ ꯃꯥꯌꯣꯛꯅꯔꯛꯄꯗ, ꯋꯥ ꯍꯥꯏꯅꯔꯛꯄꯗ, ꯉꯁꯥꯏꯒꯤ ꯃꯦꯛꯕꯦꯠꯅ ꯃꯍꯥꯛꯇꯤ ꯑꯗꯨꯒꯨꯝꯕ ꯃꯃꯥꯅ ꯄꯣꯛꯄ, ꯅꯤꯌꯣꯝ ꯆꯨꯝꯅ ꯄꯣꯛꯄ ꯃꯆꯥ ꯑꯃꯠꯇꯅ ꯃꯥꯡ ꯇꯥꯛꯍꯟꯕ ꯉꯝꯂꯣꯏ, ꯑꯃꯗꯤ ꯉꯁꯥꯏꯒꯤ ꯑꯩꯈꯣꯏꯒꯤ ꯎꯃꯪ ꯕꯤꯔꯅꯥꯝ ꯑꯁꯤꯅ ꯑꯩꯈꯣꯏꯒꯤ ꯃꯍꯥꯛꯀꯤ ꯀꯣꯅꯨꯡ ꯇꯝꯅ ꯂꯥꯛꯇ꯭ꯔꯤ ꯃꯈꯩ ꯂꯩꯈꯥ ꯇꯥꯕꯅ ꯂꯩꯔꯣꯏꯅ ꯍꯥꯏꯕꯗꯨꯗ, ꯎꯃꯪ ꯑꯗꯨꯗꯤ ꯉꯁꯥꯏꯒꯤ ꯃꯥꯒꯤ ꯀꯣꯅꯨꯡ ꯇꯝꯅ ꯂꯥꯛꯈ꯭ꯔꯦ, ꯌꯧꯔꯛꯈ꯭ꯔꯦ꯫ ꯑꯗꯨꯕꯨ ꯉꯁꯥꯏꯒꯤ ꯃꯃꯥꯅ ꯄꯣꯛꯄ ꯃꯆꯥ, ꯅꯤꯌꯣꯝ ꯆꯨꯝꯅ ꯄꯣꯛꯄ, ꯉꯁꯥꯏꯒꯤ ꯑꯉꯥꯡ ꯈꯥꯎꯗꯒꯤ ꯊꯣꯛꯂꯛꯄ ꯃꯆꯥ, ꯑꯗꯨꯒꯨꯝꯕ ꯑꯃꯠꯇꯅ ꯃꯍꯥꯛꯄꯨ ꯃꯥꯡ ꯇꯥꯛꯍꯟꯕ ꯉꯝꯂꯣꯏꯅ ꯃꯥꯅ ꯈꯟꯕꯗꯣ, ꯃꯗꯨꯒꯤ ꯋꯥꯍꯩ ꯑꯗꯨ ꯃꯥꯅ ꯐꯣꯡꯗꯣꯛꯎꯕ ꯃꯤꯀꯨꯞꯇ ꯉꯁꯥꯏꯒꯤ ꯃꯦꯛꯗꯞꯁꯅ ꯑꯃꯨꯛ ꯍꯜꯂꯒ ꯈꯨꯝꯂꯛꯑꯝꯃꯤ ꯃꯗꯨꯗꯤ, "Your charm is useless." ꯅꯪꯕꯨ ꯂꯥꯏꯅ ꯆꯥꯟꯕꯤꯕꯅꯤ ꯍꯥꯏꯅ ꯅꯪꯅ ꯈꯜꯂꯤꯕ ꯅꯍꯥꯛꯀꯤ ꯋꯥꯈꯜꯗꯣ ꯀꯥꯟꯅꯔꯣꯏ ꯍꯥꯏꯅ ꯃꯍꯥꯛꯅ ꯃꯦꯛꯗꯞꯅ ꯍꯥꯏꯔꯝꯃꯦ꯫ ꯃꯗꯨꯝꯅ ꯀꯔꯤꯒꯤꯗꯃꯛꯇ ꯍꯥꯏꯔꯝꯂꯤꯕꯅꯣ ꯍꯥꯏꯕꯅꯤ ꯋꯥꯍꯪ ꯑꯁꯤ꯫ ꯋꯥꯍꯪ ꯑꯁꯤꯒꯤ ꯄꯥꯎꯈꯨꯝ ꯑꯩꯈꯣꯏ ꯌꯦꯡꯃꯤꯟꯅꯁꯤ꯫ When Macbeth said that none of women born could harm him, and he bore a charmed life, Macduff said that his charm was useless because he was not born like other men, but taken unnaturally from his mother before his time. ꯃꯦꯛꯕꯦꯠꯅ ꯉꯁꯥꯏꯒꯤ ꯆꯥꯎꯊꯣꯛꯅ ꯂꯩꯖꯔꯝꯕꯗꯨꯗ ꯃꯦꯛꯗꯐꯅ ꯅꯍꯥꯛꯀꯤ ꯂꯥꯏꯅ ꯆꯥꯟꯕꯅꯤ ꯍꯥꯏꯔꯤꯕ ꯑꯗꯨ ꯀꯔꯤꯝꯇ ꯀꯥꯟꯅꯔꯔꯣꯏꯅ ꯍꯥꯏꯔꯝꯕꯒꯤ ꯃꯔꯝꯗꯤ, ꯃꯦꯛꯕꯦꯠꯄꯨ ꯃꯥꯡ ꯇꯥꯛꯍꯟꯕ ꯉꯝꯒꯗꯧꯔꯤꯕ ꯃꯤꯁꯛ ꯑꯁꯤ ꯃꯃꯥꯅ ꯅꯤꯌꯣꯝ ꯆꯨꯝꯅ ꯉꯁꯥꯏꯒꯤ ꯃꯃꯥꯒꯤ ꯈꯥꯎꯗꯒꯤ ꯊꯣꯛꯂꯛꯄ ꯑꯉꯥꯡꯅ ꯑꯣꯏꯒꯗꯕꯅꯤ, ꯃꯍꯥꯛꯄꯨ ꯂꯩꯈꯥ ꯇꯥꯍꯟꯕ ꯅꯠꯇ꯭ꯔꯒ ꯃꯍꯥꯛꯄꯨ ꯃꯥꯏꯊꯤꯕ ꯉꯝꯕ ꯍꯥꯏꯕꯁꯤ꯫ ꯑꯗꯨꯕꯨ ꯃꯗꯨꯝꯕ ꯃꯤꯁꯛ ꯑꯗꯨꯗꯤ ꯀꯅꯥꯝꯇ ꯂꯩꯔꯣꯏꯅ ꯃꯥꯅ ꯈꯟꯖꯔꯨꯕꯗꯣ, ꯃꯗꯨ ꯀꯥꯟꯅꯔꯣꯏꯅ ꯃꯦꯛꯗꯞꯅ ꯍꯥꯏꯕꯒꯤ ꯃꯔꯝꯗꯤ, ꯃꯦꯛꯗꯞ ꯃꯁꯥꯃꯛꯇꯤ ꯃꯃꯥꯒꯤ ꯄꯨꯛꯅꯨꯡꯗꯒꯤ ꯉꯁꯥꯏꯒꯤ ꯑꯩꯈꯣꯏꯒꯤ ꯃꯇꯝ ꯌꯧꯗ꯭ꯔꯤꯉꯩꯗ ꯂꯦꯟꯈꯥꯏꯔꯒ ꯊꯣꯛꯂꯛꯈꯤꯕ ꯃꯤꯁꯛ ꯑꯃ ꯑꯣꯏꯔꯝꯃꯦ ꯍꯥꯏꯕꯅꯤ꯫ ꯑꯗꯨꯅ ꯉꯁꯥꯏꯒꯤ ꯃꯦꯛꯗꯞꯅ ꯑꯩꯗꯤ ꯑꯗꯨꯝꯕ ꯃꯇꯝ ꯁꯨꯗ꯭ꯔꯤꯉꯩꯗ ꯑꯩꯗꯤ ꯏꯃꯥꯒꯤ ꯃꯕꯨꯛ ꯂꯦꯟꯈꯥꯏꯔ ꯊꯣꯛꯂꯛꯈꯤꯕ ꯃꯤꯁꯛꯅꯤ, ꯑꯩꯗꯤ ꯏꯃꯥꯅ ꯄꯣꯛꯄ ꯅꯠꯇꯦ, ꯑꯗꯨꯅ ꯑꯩꯅ ꯅꯪꯕꯨ ꯁꯣꯏꯗꯅꯃꯛꯀꯤ ꯑꯩꯅ ꯍꯥꯠꯀꯅꯤ ꯍꯥꯏꯗꯅ ꯉꯁꯥꯏꯒꯤ ꯃꯦꯛꯕꯦꯠꯀꯤ ꯑꯔꯣꯏꯕ ꯇꯥꯡꯀꯛꯇ, ꯑꯔꯣꯏꯕ ꯁꯔꯨꯛꯇ ꯃꯦꯛꯗꯐꯅ ꯃꯦꯛꯕꯦꯠꯄꯨ ꯍꯥꯠꯂꯒ ꯂꯣꯏꯁꯤꯟꯒꯗꯧꯔꯤꯕꯅꯤ꯫ ꯑꯗꯨꯒꯨꯝꯕ ꯉꯁꯥꯏꯒꯤ ꯃꯦꯛꯕꯦꯠꯀꯤ ꯋꯥꯔꯤ ꯑꯗꯨꯒꯤ ꯑꯔꯣꯏꯕ ꯋꯥꯍꯪ ꯑꯣꯏꯅ ꯉꯁꯥꯏꯒꯤ ꯑꯩꯈꯣꯏꯒꯤ ꯀ꯭ꯂꯥꯁ 10ꯒꯤ ꯃꯅꯤꯄꯨꯔ ꯕꯣꯔꯗꯀꯤ ꯃꯈꯥꯗ ꯂꯩꯕ ꯇꯦꯛꯁꯕꯨꯛꯇ ꯌꯥꯎꯔꯤꯕ ꯑꯔꯣꯏꯕ ꯇꯨ ꯑꯟꯁꯔ ꯇꯥꯏꯞꯀꯤ, ꯁꯣꯔꯠ ꯑꯟꯁꯔ ꯇꯥꯏꯞꯀꯤ ꯀꯣꯏꯁꯟꯒꯤ ꯀ꯭ꯋꯦꯁꯆꯟ ꯅꯝꯕꯔ 16ꯗꯨꯒꯤ ꯄꯥꯎꯈꯨꯝꯅꯤꯀꯣ꯫ ꯑꯩꯈꯣꯏꯅ ꯀꯤꯋꯥꯔꯗꯁꯇꯁꯨ ꯑꯃꯨꯛ ꯌꯦꯡꯃꯤꯟꯅꯁꯤ꯫ Macduff's birth unnatural, ꯃꯦꯛꯗꯞꯇꯤ ꯅꯤꯌꯣꯝ ꯆꯨꯝꯅ ꯃꯃꯥꯒꯤ ꯉꯁꯥꯏꯒꯤ ꯑꯉꯥꯡ ꯈꯥꯎꯗꯒꯤ ꯊꯣꯛꯂꯛꯈꯤꯕ ꯅꯠꯇꯦ꯫ ꯑꯗꯨꯃꯛꯅ Macbeth's death certain, ꯃꯦꯛꯕꯦꯠꯀꯤ ꯑꯁꯤꯕꯗꯣ ꯁꯣꯏꯗꯅꯃꯛꯀꯤ ꯉꯁꯥꯏꯒꯤ ꯁꯔꯇꯦꯟ ꯑꯣꯏꯔꯝꯂꯤꯕꯅꯤ ꯍꯥꯏꯕꯅꯤ꯫ ꯍꯥꯏꯗꯤ ꯃꯍꯥꯛ ꯁꯣꯏꯗ꯭ꯔꯦ ꯍꯥꯏꯕꯅꯤ, ꯃꯍꯥꯛ ꯁꯤꯕꯁꯦ꯫ ꯃꯦꯛꯕꯦꯠꯁꯤ ꯃꯥ ꯁꯤꯕ ꯅꯥꯏꯔꯣꯏꯅ ꯃꯥꯅ ꯈꯟꯖꯔꯝꯕꯅꯤ, ꯃꯍꯥꯛꯄꯨ ꯀꯅꯥꯅꯁꯨ ꯃꯥꯏꯊꯤꯕ ꯄꯤꯔꯣꯏ, ꯄꯤꯕ ꯉꯝꯂꯣꯏꯅ ꯈꯟꯖꯔꯝꯕꯅꯤ꯫ ꯑꯗꯨꯕꯨ ꯉꯁꯥꯏꯒꯤ ꯑꯗꯨꯒꯨꯝꯕ ꯕꯤꯙꯤꯒꯤ ꯉꯁꯥꯏꯒꯤ ꯈꯨꯖꯤꯜ ꯊꯧꯔꯥꯡ ꯍꯥꯏꯕ ꯇꯥꯔꯦ, ꯃꯗꯨꯒꯤ ꯃꯇꯨꯡ ꯏꯟꯅ ꯃꯍꯥꯛꯅ ꯃꯦꯛꯗꯞꯀ ꯃꯥꯌꯣꯛꯅꯔꯨꯔꯦ꯫ ꯃꯦꯛꯗꯞꯇꯤ ꯃꯃꯥꯒꯤ ꯉꯁꯥꯏꯒꯤ ꯄꯨꯛꯅꯨꯡꯗꯒꯤ ꯅꯤꯌꯣꯝ ꯆꯨꯝꯅ ꯉꯁꯥꯏꯒꯤ ꯑꯉꯥꯡ ꯈꯥꯎꯒꯤ ꯈꯨꯠꯊꯥꯡꯗꯒꯤ ꯊꯣꯛꯂꯛꯈꯤꯕ ꯑꯣꯏꯔꯝꯗꯕꯅ ꯉꯁꯥꯏꯒꯤ ꯃꯦꯛꯕꯦꯠꯄꯨ ꯍꯥꯠꯅꯅꯕꯒꯤ ꯃꯥꯅ ꯃꯇꯤꯛ ꯆꯥꯕ ꯃꯤꯗꯣ ꯑꯣꯏꯔꯝꯕꯅꯦꯕ꯫ ꯀ꯭ꯂꯥꯁꯦꯁꯁꯤꯡ ꯑꯁꯤ ꯊꯋꯥꯏ ꯌꯥꯎꯅ ꯄꯨꯛꯅꯤꯡ ꯆꯪꯅ ꯌꯦꯡꯕꯤꯌꯨ꯫ ꯍꯧꯖꯤꯛ ꯍꯧꯖꯤꯛ ꯀꯣꯚꯤꯗ-19ꯅ ꯃꯔꯝ ꯑꯣꯏꯗꯨꯅ ꯑꯩꯈꯣꯏ ꯃꯄꯥꯟ ꯊꯣꯛꯄꯁꯨ ꯌꯥꯗ꯭ꯔꯦ, ꯃꯍꯩ ꯃꯁꯤꯡ ꯇꯝꯕ ꯆꯠꯄꯁꯨ ꯑꯃꯠꯇ ꯌꯥꯗ꯭ꯔꯦ꯫ ꯉꯁꯤꯒꯤ ꯑꯣꯏꯅꯗꯤ thank you.